ꯑꯍꯥꯟꯕꯃꯛꯇꯗ ꯃꯤꯔꯦꯜꯒꯤ ꯃꯤꯡꯁꯦꯜꯅ ꯃꯌꯥꯝꯕꯨ ꯏꯀꯣꯛ ꯅꯣꯟꯅ ꯇꯔꯥꯝꯅ ꯑꯣꯛꯆꯔꯤ꯫ ꯃꯌꯥꯝꯒꯤ ꯃꯐꯝꯗ ꯈꯨꯗꯣꯜ ꯇꯝꯖꯅꯕꯒꯤꯗꯃꯛ ꯉꯁꯤ ꯁꯅꯔꯦꯝꯕꯤꯒꯤ ꯁꯤꯖꯟ 2 ꯇꯔꯦꯡ ꯂꯩꯕꯤꯒꯤ 33ꯁꯨꯕ ꯁꯔꯨꯛ ꯑꯗꯣ ꯄꯨꯗꯨꯅ ꯂꯥꯛꯆꯔꯤ꯫ ꯋꯥꯔꯤ ꯑꯁꯤ ꯇꯥꯃꯤꯟꯅꯔꯒ ꯀꯔꯤ ꯑꯣꯏꯔꯛꯄ, ꯀꯔꯤ ꯊꯣꯔꯛꯄ ꯍꯥꯏꯕꯗꯣ ꯍꯧꯖꯤꯛ ꯃꯌꯥꯝ ꯄꯨꯟꯅ ꯈꯪꯃꯤꯟꯅꯔꯁꯤ꯫ ꯃꯆꯥ ꯏꯕꯦꯝꯃ ꯃꯇꯤꯛ ꯂꯩꯕꯤ ꯂꯥꯏꯔꯦꯝꯕꯤꯅ ꯍꯧꯈꯤꯕ ꯊꯧꯗꯣꯛꯁꯤꯡ ꯑꯗꯨ ꯎꯍꯜꯂꯝꯃꯤ꯫ ꯂꯥꯏꯃꯤꯠ ꯊꯧꯕꯤ ꯇꯥꯃꯨꯒꯤ ꯃꯃꯤꯠ ꯑꯗꯨꯗ ꯇꯥꯃꯨꯒꯤ ꯃꯤꯠꯇ ꯎꯈꯤꯕꯁꯤꯡ ꯑꯗꯨ ꯑꯃꯨꯛ ꯋꯥꯉꯝꯕ ꯑꯃꯗꯤ ꯊꯝꯕꯧꯒꯤ ꯃꯐꯝꯗ ꯂꯣꯏꯅꯃꯛ ꯂꯤꯔꯛꯂꯤ꯫ ꯑꯉꯧꯕꯤ ꯃꯌꯨꯝꯒꯤ ꯃꯥꯡꯒꯣꯜ ꯃꯆꯤ ꯑꯃꯗ ꯐꯝꯗꯨꯅ ꯌꯨꯝꯊꯪꯅꯕ ꯃꯆꯦ ꯃꯅꯦꯝꯁꯤꯡꯒ ꯁꯤꯡꯖꯨ ꯑꯗꯣ ꯄꯨꯟꯅ ꯆꯥꯃꯤꯟꯅꯔꯤ꯫ ꯁꯤꯡꯖꯨ ꯆꯥꯃꯤꯟꯅꯔꯝꯕꯗꯒꯤ ꯃꯁꯥ ꯑꯗꯣ ꯈꯞꯆꯤꯡ ꯆꯤꯡꯕ ꯍꯧꯔꯛꯏ꯫ ꯊ꯭ꯔꯣꯛ ꯊ꯭ꯔꯣꯛ ꯂꯣꯡꯊꯣꯔꯛꯏ꯫ ꯑꯗꯨꯒ ꯃꯔꯣꯟ ꯑꯗꯨ ꯏꯈꯣꯏ ꯈꯣꯏꯉꯣꯏ꯫ "ꯅꯃꯥ ꯑꯩꯗꯤ ꯉꯃꯥꯏ ꯆꯥꯗꯦ ꯈꯪꯗ꯭ꯔꯥ? ꯍꯩꯕꯤ ꯁꯤꯡꯖꯨꯁꯤꯗ ꯀꯅꯥꯅ ꯉꯃꯥꯏ ꯍꯥꯞꯄꯨ ꯍꯥꯏꯕꯒꯦ? ꯈꯪꯂꯣꯏꯗ꯭ꯔꯗꯣ ꯅꯃꯥ ꯑꯩꯒꯤ ꯏꯇꯤꯛ ꯑꯗꯣ?" ꯑꯉꯧꯕꯤꯒꯤ ꯃꯇꯧ ꯑꯗꯨ ꯎꯕꯗ ꯁꯤꯡꯖꯨ ꯆꯥꯔꯝꯕꯁꯤꯡ ꯑꯗꯣ ꯃꯌꯥꯗ ꯁꯤꯡꯖꯨ ꯍꯨꯛꯄ ꯀꯥꯎꯅꯔꯤ꯫ ꯑꯉꯧꯕꯤꯒꯤ ꯃꯆꯤꯡ ꯃꯁꯨꯟ ꯅꯥꯏꯕ ꯍꯧꯔꯛꯂꯤ꯫ ꯃꯁꯥ ꯑꯗꯨ ꯇꯤꯡꯊꯣꯛꯇꯨꯅ ꯂꯩꯔꯝꯕꯗꯒꯤ ꯐꯨꯛ ꯂꯥꯎꯅ ꯍꯧꯒꯠꯂꯛꯏ꯫ ꯃꯌꯥ ꯑꯗꯨ ꯀ꯭ꯔꯛ ꯀ꯭ꯔꯛ ꯆꯤꯛꯅ ꯃꯌꯥ ꯑꯗꯨ ꯀꯣꯡꯒꯣꯟ ꯄ꯭ꯔꯤꯛ ꯄ꯭ꯔꯤꯛ ꯀꯥꯔꯛꯏ꯫ ꯃꯃꯥꯏ ꯃꯃꯤꯠ ꯑꯗꯨ ꯉꯣꯔꯣꯡ ꯉꯣꯔꯣꯡ ꯑꯣꯟꯈꯠꯂꯛꯏ꯫ ꯑꯗꯨꯒ ꯍꯩꯕꯤ ꯃꯅꯥ ꯁꯤꯡꯖꯨ ꯑꯗꯨ ꯍꯥꯞꯄ ꯀꯣꯝꯄꯥꯛ ꯑꯗꯨ ꯄꯥꯏꯔꯒ ꯁꯨꯃꯥꯡ ꯃꯌꯥꯏ ꯑꯗꯨꯗ ꯂꯥꯛꯇꯅ ꯂꯪꯊꯣꯔꯛꯏ꯫ "ꯑꯁꯦ, ꯆꯥꯔꯣꯕ꯫ ꯍꯧꯖꯤꯛꯇꯤ ꯅꯈꯣꯏꯒꯤ ꯁꯤꯡꯖꯨꯒꯥꯗꯣ ꯄꯦꯜꯂꯕꯅꯤꯗ ꯅꯣꯏꯗꯤ꯫ ꯑꯁꯤꯗ ꯊꯣꯛꯅꯕ ꯅꯈꯣꯏꯅ ꯁꯤꯟꯕ ꯅꯠꯇ꯭ꯔꯥ? ꯑꯩꯅ ꯌꯥꯗꯕ ꯊꯕꯛ ꯑꯁꯤ ꯇꯧꯔꯕꯗꯤ ꯑꯁꯤ ꯃꯉꯥꯏ꯫" ꯑꯉꯧꯕꯤꯒꯤ ꯃꯇꯧ ꯑꯗꯨꯗ ꯁꯤꯡꯖꯨ ꯆꯥꯃꯤꯟꯅꯔꯝꯕ ꯂꯩꯀꯥꯏꯒꯤ ꯃꯆꯦ ꯃꯅꯦꯝꯁꯤꯡ ꯑꯗꯨ ꯃꯤꯍꯨꯟ ꯊꯥꯍꯨꯟ ꯁꯨꯈꯤꯗ꯭ꯔꯦ꯫ ꯀꯥꯏꯗꯨꯅ ꯆꯦꯟꯕ ꯐꯥꯎꯕ ꯌꯥꯎꯅꯔꯦ꯫ ꯉꯁꯤ ꯑꯉꯧꯕꯤꯅ ꯇꯧꯊꯣꯔꯛꯂꯤꯕ ꯀꯔꯤꯅꯣ ꯈꯜꯂꯨꯕꯗ ꯑꯉꯧꯕꯤ ꯑꯗꯣ ꯑꯃꯨꯛ ꯐꯝꯊꯈ꯭ꯔꯦ꯫ ꯑꯗꯨꯒ ꯑꯃꯨꯛ ꯑꯁꯨꯝꯅ ꯍꯥꯏꯔꯛꯏ, "ꯅꯈꯣꯏꯒꯤ ꯁꯤꯡꯖꯨꯁꯦ ꯆꯥꯗꯣꯏ ꯁꯔꯨꯛ ꯁꯒꯣꯜ ꯇꯣꯡꯂꯒ ꯂꯣꯛꯇꯥꯛ ꯀꯨꯝꯕꯒꯦ, ꯑꯗꯨꯒ ꯊꯝꯕꯧ ꯇꯥꯟꯗꯨꯅ ꯆꯥꯊꯣꯛꯀꯦ꯫ ꯀꯅꯥꯅ ꯀꯩꯗꯧꯖꯔꯨꯅꯤꯒꯦ?" ꯑꯁꯤ ꯍꯥꯏꯔꯝꯂꯒ ꯁꯝꯕꯜ ꯁꯌꯥ ꯅꯥꯀꯟꯗ ꯍꯧꯕ ꯌꯦꯟꯊꯧ ꯃꯁꯥ ꯑꯁꯥꯡꯕ ꯃꯇꯣꯜ ꯑꯃ ꯊꯨꯗꯦꯛꯂꯤ꯫ ꯑꯗꯨꯒ ꯌꯦꯟꯊꯧ ꯃꯇꯣꯟ ꯑꯗꯨ ꯈꯣꯡ ꯑꯅꯤ ꯀꯔꯟ ꯆꯟꯅ ꯌꯦꯞꯁꯤꯜꯂꯤ꯫ ꯑꯗꯨꯒ ꯁꯒꯣꯜ ꯊꯧꯔꯅꯤ ꯍꯥꯏꯗꯨꯅ ꯀꯨꯗꯨꯛ ꯀꯗꯥꯛ ꯀꯨꯗꯨꯛ ꯀꯗꯥꯛ ꯍꯥꯏꯗꯨꯅ ꯃꯆꯤꯜ ꯑꯗꯨꯗ ꯄꯟ ꯄꯟꯗꯨꯅ ꯀꯦꯒꯦ ꯌꯥꯡꯕꯤꯊꯛ ꯑꯗꯨꯗ ꯂꯣꯛꯇꯥꯛ ꯃꯥꯏꯀꯩ ꯄꯥꯡꯂꯤꯅꯤ ꯍꯥꯏꯗꯨꯅ ꯌꯦꯟꯊꯧ ꯑꯗꯨ ꯁꯒꯣꯜ ꯇꯣꯡꯕ ꯁꯥꯗꯨꯅ ꯑꯉꯧꯕꯤ ꯑꯗꯣ ꯊꯧꯗꯨꯅ ꯆꯠꯈ꯭ꯔꯦ꯫ ꯌꯦꯡꯕꯗ ꯃꯇꯧ ꯑꯃ ꯑꯣꯏꯅ ꯇꯧꯈ꯭ꯔꯦ, ꯀꯨꯝꯍꯩ ꯑꯃ ꯑꯣꯏꯅ ꯇꯧꯈ꯭ꯔꯦ꯫ ꯃꯤ ꯑꯌꯥꯝꯕ ꯃꯍꯥꯛꯀꯤ ꯃꯇꯧ ꯑꯗꯨꯗ ꯑꯉꯛꯄ ꯑꯣꯏꯔꯤ꯫ ꯂꯣꯛꯇꯥꯛ ꯃꯄꯥꯜ ꯑꯗꯨꯗ ꯌꯦꯟꯊꯧ ꯃꯁꯥ ꯑꯗꯨꯗ ꯇꯣꯡꯗꯨꯅ ꯂꯥꯛꯄꯅ ꯊꯝꯕꯧ ꯍꯧꯔꯤꯕ ꯃꯄꯥ ꯑꯗꯨ ꯌꯧꯔꯦ꯫ ꯍꯦꯛ ꯌꯧꯕꯒ, "ꯂꯥꯏꯅꯤꯡꯊꯧꯒꯤ ꯃꯄꯥꯔꯤ, ꯂꯥꯏꯔꯦꯝꯕꯤꯒꯤ ꯃꯃꯣꯝꯂꯣꯏꯁꯥ, ꯍꯧꯖꯤꯛꯇꯤ ꯂꯣꯛꯇꯥꯛ ꯌꯧꯔꯦ, ꯊꯝꯕꯧ ꯇꯥꯜꯂꯁꯤ꯫ ꯊꯝꯕꯧ ꯇꯥꯟꯕ ꯂꯣꯏꯔꯒ ꯌꯥ ꯌꯥ ꯂꯥꯎꯔꯁꯤ꯫" ꯑꯉꯧꯕꯤ ꯑꯗꯨ ꯑꯊꯤꯡꯕ ꯂꯩꯇ ꯃꯆꯤꯜ ꯑꯗꯨꯗ ꯉꯥꯡꯅꯤꯡꯕꯗ ꯉꯥꯡꯏ꯫ ꯀꯅꯥꯅꯁꯨ ꯊꯤꯡꯕꯤꯅꯕ ꯂꯩꯇꯅ ꯂꯣꯛꯇꯥꯛ ꯀꯨꯝꯗꯨꯅ ꯊꯝꯕꯧ ꯇꯥꯜꯂꯤ꯫ ꯁꯦꯡꯅ ꯆꯥꯝꯕꯣꯏ ꯆꯥꯝꯗꯕꯣꯏ ꯂꯩꯈꯣꯝ ꯏꯇꯩ ꯇꯩꯕ ꯊꯝꯕꯧ ꯑꯗꯣ ꯐꯖꯗꯕ ꯆꯥꯛꯆꯥ ꯌꯨꯊꯛ ꯇꯧꯅ ꯃꯊꯟꯇ ꯄ꯭ꯔꯦꯛ ꯄ꯭ꯔꯦꯛ ꯊꯦꯛꯇꯨꯅ ꯆꯥꯏ꯫ ꯊꯝꯕꯧ ꯑꯗꯨ ꯆꯥꯕ ꯂꯣꯏꯔꯒ ꯑꯃꯨꯛ ꯌꯥ ꯌꯥ ꯂꯥꯎꯕ ꯍꯧꯔꯦ꯫ ꯀꯣꯔꯧꯅꯗꯤ ꯅꯣꯡꯆꯨꯞ ꯆꯤꯡꯌꯥ ꯊꯪꯕ ꯀꯥꯟ ꯃꯆꯤꯜ ꯑꯗꯨꯗ ꯍꯥꯏꯔꯛꯏ, "ꯅꯨꯃꯤꯗꯥꯡꯒꯤꯅ ꯃꯇꯝꯅꯤ, ꯅꯨꯃꯤꯠꯅ ꯆꯤꯡꯌꯥꯗ ꯊꯪꯕ ꯀꯥꯟ, ꯆꯤꯡꯌꯥꯒꯤ ꯃꯩꯅꯗꯤ ꯇꯝꯌꯥꯊꯦꯜ, ꯍꯣ ꯇꯝꯒꯤ ꯃꯩꯅꯗꯤ ꯊꯣꯡꯃꯩꯅꯦ꯫" ꯑꯗꯨꯝꯅ ꯃꯆꯤꯜ ꯑꯗꯨꯗ ꯁꯣꯜꯂꯤꯉꯩꯗ ꯊꯝꯕꯧ ꯍꯧꯔꯤꯕ ꯂꯣꯛꯇꯥꯛ ꯃꯥꯏꯀꯩ ꯑꯗꯣꯝꯗꯒꯤ ꯈꯣꯏꯃꯣꯝ ꯂꯥꯏꯅꯨꯔꯥ ꯇꯔꯦꯠ ꯑꯗꯣ ꯁꯥꯐꯨꯡꯂꯛꯂꯤ꯫ ꯂꯩꯕꯥꯛ ꯂꯩꯀꯧꯕꯤ ꯂꯩꯔꯥꯡ ꯑꯗꯨꯅ ꯀꯥꯂꯦꯟ ꯅꯨꯡꯁꯥ ꯇꯦꯝꯁꯤꯡꯅ ꯃꯥꯂꯦꯝ ꯂꯩꯊꯤꯡꯒꯥꯏ ꯐꯥꯎꯗꯣꯛꯇꯨꯅ ꯂꯩꯔꯥꯡ ꯂꯩꯁꯥ ꯇꯝꯕꯒꯨꯝꯅ ꯊꯝꯕꯧ ꯍꯧꯔꯤꯕ ꯑꯗꯣꯝꯗꯒꯤ ꯃꯈꯣꯏ ꯇꯔꯦꯠ ꯑꯗꯣ ꯅꯨꯃꯤꯗꯥꯡ ꯋꯥꯏꯔꯝ ꯑꯗꯨꯗ ꯁꯥꯐꯨꯡꯂꯛꯂꯤ꯫ ꯇꯧꯔꯤꯕꯁꯤꯡ ꯑꯗꯨ ꯑꯉꯧꯕꯤꯒꯤ ꯃꯃꯤꯠꯇꯗꯤ ꯂꯣꯏꯅꯃꯛ ꯎꯔꯝꯃꯤ꯫ ꯈꯣꯏꯃꯣꯝ ꯂꯥꯏꯅꯨꯔꯥ ꯑꯇꯣꯝꯕꯤ ꯑꯔꯥꯏ ꯂꯩꯃ ꯏꯃꯥꯅ ꯑꯉꯧꯕꯤꯅ ꯁꯛꯄ ꯏꯁꯩ ꯇꯥꯔꯨꯔꯒ ꯃꯥꯕꯨ ꯌꯦꯡꯗꯨꯅ ꯑꯁꯨꯝꯅ ꯍꯥꯏꯔꯛꯏ, "ꯏꯁꯩꯅ ꯑꯣꯟꯊꯣꯛꯅ ꯍꯩꯔꯤꯕ, ꯈꯣꯜꯂꯩ ꯈꯣꯟꯗꯥꯅꯒ ꯐꯖꯔꯤꯕ, ꯖꯒꯣꯏꯗꯨꯝ ꯁꯥꯅꯤꯡꯏ ꯅꯪꯒꯤ ꯏꯁꯩ ꯇꯥꯔꯨꯕꯗ꯫" ꯑꯉꯧꯕꯤꯅ ꯍꯥꯏꯔꯛꯏ, "ꯑꯁꯦꯡꯕꯒꯤꯔꯣ?" ꯑꯔꯥꯏ ꯂꯩꯃꯅ, "ꯑꯁꯦꯡꯕꯒꯤꯅꯤ꯫" ꯑꯉꯧꯕꯤꯅ, "ꯀꯔꯤ ꯀꯔꯤ ꯖꯒꯣꯏꯗꯤ ꯍꯩꯒꯦ ꯅꯣꯏꯕꯣ?" ꯑꯔꯥꯏ ꯂꯩꯃꯅ, "ꯂꯥꯏꯆꯤꯡ ꯍꯛꯆꯥꯡ ꯁꯥꯕ, ꯅꯨꯡꯅꯥꯎꯕ, ꯌꯨꯝ ꯁꯥꯕ, ꯄꯥꯟꯊꯣꯏꯕꯤ ꯖꯒꯣꯏ, ꯄꯥꯝꯌꯥꯟꯂꯣꯟ, ꯐꯤꯁꯥꯔꯣꯜ, ꯂꯥꯡꯈꯣꯟꯕ, ꯐꯤꯕꯨꯜ ꯖꯒꯣꯏꯅꯆꯤꯡꯕ ꯂꯣꯏꯅꯃꯛ ꯍꯩꯌꯦ꯫ ꯑꯗꯣ ꯊꯝꯕꯧ ꯍꯦꯛꯄꯗ ꯂꯥꯏꯅꯤꯡꯊꯧꯒꯤ ꯃꯄꯥꯔꯤ, ꯂꯥꯏꯔꯦꯝꯕꯤꯒꯤ ꯃꯃꯣꯝꯂꯣꯏꯁꯥ ꯍꯥꯏꯕꯗꯤ ꯀꯩꯗꯧꯅꯨꯡꯗ ꯍꯥꯏꯅꯗꯦꯀꯣ꯫" ꯑꯉꯧꯕꯤꯅ ꯍꯥꯏꯔꯛꯏ, "ꯈꯪꯗꯦ, ꯑꯩꯗꯤ ꯍꯧꯖꯤꯛꯀꯥꯟꯁꯤ ꯈꯨꯠꯁꯥꯁꯤꯡ ꯑꯁꯤ ꯃꯔꯦꯡ ꯃꯔꯦꯡ ꯆꯠꯂꯤ꯫ ꯇꯤꯟꯊ꯭ꯔꯣꯛꯅ ꯂꯩꯕꯥꯛ ꯍꯣꯠꯄꯗꯧꯅ ꯖꯒꯣꯏ ꯁꯥꯅꯤꯡꯂꯤꯕ ꯊꯃꯣꯏ ꯑꯁꯤꯅ ꯏꯔꯥꯡꯇ ꯂꯥꯡꯏ꯫ ꯈꯪꯗꯦꯗ, ꯂꯥꯏ ꯍꯔꯥꯎꯕ ꯌꯥꯝꯅ ꯆꯠꯅꯤꯡꯏ, ꯖꯒꯣꯏꯒꯁꯨ ꯌꯥꯝꯅ ꯁꯥꯅꯤꯡꯏ, ꯊꯦꯛ ꯊꯦꯛꯇꯅ꯫ ꯑꯔꯥꯏ ꯂꯩꯃ ꯏꯃꯥꯅ ꯍꯥꯏꯔꯛꯏ, "ꯀꯨꯏꯔꯔꯣꯏ, ꯅꯪ ꯂꯥꯂꯨꯞꯃꯛ ꯀꯥꯗ꯭ꯔꯕꯁꯨ ꯂꯥꯏꯒꯤ ꯊꯧꯔꯝ ꯇꯧꯒꯗꯕ꯫ ꯅꯪꯗꯤ ꯂꯥꯏꯅ ꯊꯥꯕꯤꯅꯤ꯫ ꯅꯤꯄꯥ ꯑꯣꯏꯖꯔꯕꯁꯨ ꯑꯃꯥꯏ ꯁꯤꯂꯣꯟ ꯆꯠꯇ꯭ꯔꯣꯕꯅꯤ꯫ ꯅꯈꯨꯠ ꯑꯗꯨꯗ ꯂꯪꯊ꯭ꯔꯩ ꯌꯦꯞ ꯍꯔꯥꯎ ꯈꯨꯊꯦꯛ ꯇꯝꯒꯗꯕ ꯀꯨꯏꯗ꯭ꯔꯤ꯫" ꯑꯔꯥꯏ ꯂꯩꯃ ꯏꯃꯥꯒꯤ ꯋꯥꯗꯨ ꯇꯥꯕꯗ ꯑꯉꯧꯕꯤ ꯑꯗꯣ ꯍꯔꯥꯎꯖꯩ꯫ ꯇꯥꯏꯕꯪꯄꯥꯟ ꯑꯁꯤ ꯃꯍꯥꯛꯀꯤ ꯃꯐꯝꯗꯗꯤ ꯏꯇꯠ ꯇꯠꯇꯅ ꯁꯕꯥꯠꯅꯩ꯫ ꯇꯥꯏꯕꯪꯄꯥꯟ ꯑꯁꯤ ꯇꯥꯏꯑꯣꯟꯅꯩ꯫ ꯈꯣꯏꯃꯣꯝ ꯂꯥꯏꯅꯨꯔꯥ ꯇꯔꯦꯠ ꯑꯗꯣ ꯑꯗꯨꯝꯅ ꯃꯍꯥꯛꯀ ꯈꯨꯟꯗꯤꯟꯅꯔꯝꯂꯒ ꯃꯐꯝ ꯈꯪꯗ ꯂꯣꯛꯇꯥꯛ ꯈꯣꯡꯕꯥꯜ ꯑꯗꯨꯗꯒꯤ ꯃꯥꯡꯈ꯭ꯔꯦ꯫ ꯑꯉꯧꯕꯤ ꯑꯗꯣ ꯃꯌꯨꯝꯗ ꯌꯦꯟꯊꯧ ꯃꯇꯣꯟ ꯑꯗꯨ ꯌꯦꯞ ꯈꯣꯡ ꯑꯅꯤ ꯀꯥꯔꯛ ꯑꯗꯨꯗ ꯁꯒꯣꯜ ꯑꯗꯨ ꯇꯣꯡꯕꯒꯨꯝꯅ, ꯁꯒꯣꯜ ꯊꯧꯕꯒꯨꯝꯅ ꯁꯥꯗꯨꯅ ꯊꯧꯔꯒ ꯃꯌꯨꯝ ꯌꯧꯔꯛꯂꯤ꯫ ꯍꯟꯗꯛ ꯃꯔꯛ ꯑꯁꯤ ꯃꯤ ꯈ꯭ꯋꯥꯏꯒ ꯃꯥꯟꯅꯗꯦ, ꯄꯪꯁꯥꯎꯗ ꯁꯥꯎꯅꯤꯡꯏ, ꯇꯔꯥ ꯆꯥꯔꯤ ꯈꯣꯏꯖꯪꯗ꯭ꯔꯤ꯫ ꯃꯍꯥꯛꯀꯤ ꯃꯁꯥ ꯑꯗꯣ ꯑꯁꯣꯏꯕ ꯑꯃꯠꯇ ꯎꯕ ꯌꯥꯗꯦ꯫ ꯏꯁꯧ ꯂꯥꯡꯗꯣꯏꯒꯤ, ꯆꯤꯝꯕꯥꯜ ꯀꯥꯡꯗꯣꯏꯒꯤ, ꯉꯥꯡꯅꯤꯡꯕꯅ ꯃꯆꯤꯜ ꯑꯗꯣ ꯉꯥꯒꯤ ꯃꯁꯥꯏꯀꯨꯞꯀꯨꯝꯅ ꯈ꯭ꯔꯞ ꯈ꯭ꯔꯞ ꯈ꯭ꯔꯞꯄꯤ꯫ ꯅꯣꯡꯃꯒꯤ ꯅꯨꯃꯤꯠꯅꯤ꯫ ꯀꯔꯤ ꯋꯥꯍꯧꯗꯒꯤꯅꯣ ꯈꯪꯗꯦ, ꯑꯉꯧꯕꯤꯒꯤ ꯍꯦꯛ ꯃꯌꯥꯝꯕꯅ ꯂꯧꯕ ꯅꯨꯄꯤ ꯀꯦꯊꯕꯤ ꯑꯗꯣ ꯃꯍꯥꯛꯀꯤ ꯃꯇꯩꯃ ꯑꯗꯨꯒ ꯑꯌꯨꯛ ꯉꯟꯇꯥ ꯃꯥꯡꯒꯣꯜ ꯑꯗꯨꯗ ꯈꯠꯅꯔꯝꯃꯤ꯫ ꯌꯥꯝꯅ ꯁꯥꯊꯤꯅ ꯈꯠꯅꯔꯝꯃꯤ꯫ ꯆꯤꯟꯗꯥ ꯄꯧꯗꯥꯅꯗꯨꯅ ꯂꯩꯀꯥꯏ ꯃꯤꯁꯤꯡ ꯑꯃꯗꯤ ꯌꯨꯝꯊꯪꯅꯕ ꯏꯃꯨꯡꯁꯤꯡꯒꯤ ꯃꯤꯑꯣꯏꯁꯤꯡꯗꯤ ꯃꯈꯣꯏꯒꯤ ꯃꯇꯧ ꯑꯗꯨꯗ ꯈꯨꯅꯤꯡ ꯀꯥꯡ ꯀꯥꯡꯗꯨꯅ ꯌꯦꯡꯅꯩ꯫ ꯑꯉꯧꯕꯤꯅ ꯃꯇꯩꯃ ꯀꯦꯊꯕꯤ ꯌꯦꯡꯂꯒ ꯌꯥꯝꯅ ꯁꯥꯎꯅ ꯍꯥꯏꯔꯛꯏ, "ꯑꯣ, ꯏꯔꯨꯖꯅꯤꯗꯤ ꯈꯪꯗꯦ, ꯆꯥꯛꯈꯨꯝꯗ ꯆꯪꯂꯒ ꯆꯥꯛ ꯊꯣꯡꯂꯒ ꯅꯋꯥ ꯅꯄꯨꯔꯣꯏꯕ ꯅꯆꯥ ꯄꯤꯖꯔꯤꯕ ꯑꯗꯣ ꯑꯐꯕ ꯐꯣꯜ ꯑꯃꯠꯇ ꯑꯣꯏꯔꯣꯏ ꯈꯪꯕ꯭ꯔꯥ? ꯑꯐꯕ ꯃꯍꯩꯒ ꯑꯝꯇ ꯐꯪꯂꯣꯏ꯫ ꯀꯅꯥꯒꯤ ꯏꯃꯨꯡꯗꯕꯨ ꯑꯁꯨꯝꯅ ꯇꯧꯅꯒꯦ? ꯏꯇꯩꯃ, ꯅꯪꯁꯤ ꯅꯨꯄꯤꯅꯤꯀꯣ꯫ ꯅꯨꯄꯤ ꯑꯃ ꯑꯣꯏꯕꯒꯤ ꯂꯤꯆꯠꯇꯣ ꯆꯠꯄꯤꯌꯨ꯫ ꯌꯨꯝ ꯑꯃ ꯄꯥꯟꯕꯒꯤ ꯁꯥꯖꯠꯇꯣ ꯅꯤꯌꯣꯝ ꯆꯨꯝꯅ ꯆꯠꯄꯤꯌꯨ꯫ ꯏꯃꯨꯡ ꯑꯁꯤ ꯃꯍꯤ ꯂꯥꯡꯅꯕ ꯏꯇꯩꯃꯅ ꯁꯤꯟꯕꯤꯒꯅꯨ꯫ ꯏꯌꯥꯝꯕ ꯑꯁꯤ ꯏꯇꯩꯃꯅ ꯅꯄꯥꯝꯗ ꯇꯣꯏꯅ ꯄꯨꯗꯨꯅ ꯆꯠꯂꯤꯕ ꯑꯗꯣ ꯑꯗꯨꯝꯅ ꯈꯛ ꯇꯧꯕꯤꯒꯅꯨ꯫" ꯀꯦꯊꯕꯤꯅ ꯍꯥꯏꯔꯛꯏ, "ꯑꯣ, ꯅꯪꯗꯤ ꯑꯩꯅ ꯇꯧꯕ ꯊꯕꯛꯁꯤꯡꯁꯦ ꯀꯨꯞꯅ ꯄꯥꯅꯔꯤꯕ ꯑꯣꯏꯔꯦ꯫ ꯑꯩꯕꯨ ꯑꯍꯜ ꯂꯃꯟꯗꯧꯅ ꯌꯦꯡꯁꯤꯟꯕꯤꯔꯤꯕ꯫ ꯅꯪꯕꯨ ꯑꯩꯒꯤ ꯏꯀꯨꯕꯣꯛꯂꯣ? ꯏꯔꯨꯖꯅꯤꯡꯉꯦ ꯂꯨꯅꯤ, ꯂꯨꯅꯤꯡꯗ꯭ꯔꯦ ꯇꯣꯛꯀꯅꯤ꯫ ꯅꯪꯒꯤ ꯅꯊꯧꯔꯣ ꯍꯥꯏꯕ, ꯍꯥ? ꯑꯩꯁꯦ ꯏꯄꯥꯝꯗꯅꯦ ꯀꯦꯅ ꯌꯣꯛꯂꯛꯄꯤꯅꯤ ꯍꯥꯏꯗꯨꯅ ꯀꯦꯊꯕꯤ ꯀꯧꯔꯤꯕꯅꯤ꯫ ꯏꯃꯥꯒ ꯄꯥꯕꯒꯅ ꯀꯦꯗ ꯀꯦꯕꯤ ꯀꯦꯊꯕꯤ ꯇꯧꯅꯤꯡꯕꯗ ꯏꯅꯤꯡ ꯇꯧꯔꯤꯕ, ꯅꯌꯥꯝꯕꯅ ꯁꯨꯅꯤꯡꯗꯕ, ꯅꯣꯡ ꯉꯥꯟꯕꯗꯒꯤ ꯅꯨꯃꯤꯠ ꯇꯥꯕ ꯐꯥꯎꯕ ꯌꯨ ꯈꯔꯨꯡꯗ ꯂꯨꯞꯄꯁꯤ ꯃꯉꯥꯏꯔꯦ꯫ ꯏꯄꯥꯝꯗ ꯄꯨꯔꯤꯕ ꯑꯁꯤ ꯄꯨꯅꯤꯡꯗꯅ ꯄꯨꯕꯒ ꯅꯠꯇꯦ꯫ ꯑꯣ, ꯀꯩꯗꯧꯕ ꯌꯥꯒꯦ ꯍꯥꯏꯕꯗꯣ ꯅꯌꯥꯝꯕ ꯑꯁꯤꯒ ꯏꯕꯨꯡ ꯏꯄ꯭ꯋꯥꯁꯤꯡꯒ ꯋꯥ ꯈꯟꯅꯕ ꯆꯠꯄꯅꯤ꯫ ꯅꯪꯅ ꯌꯦꯡꯁꯤꯟꯕꯒꯤ ꯅꯊꯧ ꯇꯥꯗꯦ꯫ ꯏꯃꯨꯡ ꯑꯁꯤꯗ ꯑꯩꯅ ꯇꯧꯅꯤꯡꯕ ꯇꯧꯕꯗ ꯅꯪꯅ ꯊꯤꯡꯒꯅꯨ, ꯅꯊꯧ ꯇꯥꯗꯦ ꯈꯜꯂꯤ꯫" ꯑꯉꯧꯕꯤꯅ ꯍꯥꯏꯔꯛꯏ, "ꯏꯇꯩꯃꯅ ꯂꯩꯁꯥꯔꯤꯉꯩ ꯅꯄꯥꯝꯗ ꯇꯧꯅꯤꯡꯕꯗ ꯇꯧꯕ ꯑꯗꯣ, ꯆꯠꯅꯤꯡꯕꯗ ꯆꯠꯄ ꯑꯗꯣ, ꯁꯥꯖꯠ ꯂꯤꯆꯠ ꯑꯗꯣ, ꯃꯧ ꯑꯣꯏꯔꯒ ꯌꯨꯝꯅꯥꯛ ꯁꯥꯒꯩ ꯍꯣꯡꯂꯒ ꯃꯇꯝ ꯑꯁꯤꯗꯗꯤ ꯏꯃꯨꯡꯒꯤ ꯁꯥꯒꯩ ꯑꯁꯤꯗ ꯌꯥꯅꯕ ꯆꯠꯐꯝ ꯊꯣꯛꯇꯕ꯭ꯔꯥ? ꯏꯇꯩꯃ, ꯑꯩꯒꯤ ꯏꯌꯥꯝꯕꯁꯤ ꯌꯨꯗ ꯂꯥꯏꯆꯨꯔꯕ ꯅꯤꯄꯥ ꯑꯃꯗꯤ ꯑꯣꯏꯔꯝꯕ ꯌꯥꯏ, ꯑꯗꯨꯕꯨ ꯅꯤꯄꯥ ꯑꯃꯕꯨ ꯂꯥꯛꯄ ꯍꯥꯏꯕꯁꯤꯗꯤ ꯏꯇꯩꯃꯒꯤ ꯊꯧꯗꯥꯡꯅꯤ꯫ ꯌꯨ ꯊꯥꯗꯣꯛꯅꯕ ꯏꯃꯨꯡ ꯃꯅꯨꯡ ꯏꯪꯅ ꯆꯤꯛꯅ ꯄꯥꯟꯕꯗꯤ ꯏꯇꯩꯃꯒꯤ ꯈꯨꯠꯇ ꯂꯩꯕꯅꯤ꯫" ꯀꯦꯊꯕꯤꯅ ꯍꯥꯏꯔꯛꯏ, "ꯍꯩꯅꯗꯦꯀꯣ, ꯀꯗꯥꯏꯗꯒꯤ ꯄꯥꯎꯇꯥꯛ ꯃꯌꯥꯝꯅꯣ ꯁꯤꯕꯣ? ꯏꯀꯨ ꯏꯅꯦꯝꯁꯤ ꯃꯉꯥꯏꯈ꯭ꯔꯦꯅꯦ꯫ ꯑꯣ, ꯑꯩꯒꯤ ꯏꯄꯥꯝꯗ ꯇꯥꯛꯄꯤ ꯇꯝꯕꯤꯔꯤꯕ ꯃꯌꯥꯝꯁꯤ, ꯅꯌꯥꯝꯕ ꯌꯨꯗꯣ ꯂꯥꯏꯆꯨꯕꯁꯦ ꯑꯩꯅ ꯁꯦꯝꯗꯣꯛꯇꯣꯏꯕ ꯈꯪꯕ꯭ꯔꯥ? ꯃꯃꯤꯠ ꯑꯁꯤꯗ ꯌꯨ ꯈꯛꯇꯅꯤ ꯃꯍꯥꯛꯅ ꯎꯔꯤꯕꯁꯤ, ꯃꯗꯨꯃ ꯑꯣꯏꯊꯣꯛꯂꯔꯣꯏ꯫ ꯌꯨ ꯉꯥꯎꯕ ꯅꯨꯄꯥꯒꯤ ꯅꯨꯄꯤ ꯑꯣꯏꯌꯨ ꯍꯥꯏꯗꯨꯅ ꯂꯥꯏꯕꯛꯇ ꯇꯝꯗꯨꯅ ꯇꯥꯈ꯭ꯔꯕꯅꯤ ꯑꯩꯁꯤ꯫" ꯑꯉꯧꯕꯤꯅ ꯍꯥꯏꯔꯛꯏ, "ꯏꯇꯩꯃ, ꯃꯤꯑꯣꯏꯕ ꯑꯩꯈꯣꯏꯒꯤ ꯑꯁꯣꯏꯕ ꯑꯃꯒꯤꯗꯃꯛ ꯂꯥꯏꯕꯛꯇ ꯍꯦꯛꯇ ꯇꯥꯏꯅꯕ ꯍꯥꯏꯕꯁꯤ ꯏꯟꯊꯣꯛꯄꯁꯦ ꯆꯨꯝꯕ꯭ꯔꯣ? ꯇꯨꯔꯦꯜ ꯐꯥꯎꯕꯗ ꯃꯇꯝꯒꯤ ꯃꯇꯨꯡ ꯏꯟꯅ ꯃꯍꯥꯛꯀꯤ ꯏꯆꯦꯜ ꯑꯗꯣ ꯍꯣꯡꯕꯅꯤꯀꯣ꯫" ꯀꯦꯊꯕꯤꯅ ꯍꯥꯏꯔꯛꯏ, "ꯀꯗꯥꯏ ꯀꯗꯥꯏꯗꯒꯤ ꯄ꯭ꯔꯃꯥꯟ ꯃꯌꯥꯝꯅꯣ ꯅꯪꯒꯤꯁꯤꯕꯣ? ꯑꯣ, ꯅꯌꯥꯝꯕꯁꯤ ꯌꯨꯗꯅꯤ ꯂꯥꯏꯆꯨꯔꯕ, ꯑꯩꯅꯅꯤ ꯃꯄꯣꯛ ꯑꯁꯤꯃꯒꯤ ꯃꯇꯝ ꯑꯁꯤ ꯃꯅꯤꯡ ꯍꯟꯗꯨꯅ ꯑꯃꯗꯤ ꯃꯃꯥꯡ ꯊꯥꯗꯨꯅ ꯆꯠꯂꯨꯔꯒꯁꯨ ꯁꯦꯝꯗꯣꯛꯄ ꯑꯣꯏꯔꯔꯣꯏꯀꯣ꯫ ꯋꯥꯈꯜ ꯇꯥꯎꯀꯣ, ꯀꯥꯟꯅꯔꯣꯏ꯫ ꯁꯤꯡ ꯑꯣꯏꯗꯤꯗ ꯈꯥꯛꯂꯕ ꯎ ꯑꯀꯪꯕꯅꯤ, ꯎ ꯑꯀꯪꯕ꯫" ꯃꯐꯝ ꯃꯔꯥꯡ ꯑꯃ ꯏꯈꯪ ꯈꯪꯍꯧꯗ ꯑꯉꯧꯕꯤ ꯑꯗꯣ ꯀꯩꯅꯣꯝ ꯇꯧꯔꯛꯂꯤ꯫ ꯃꯃꯤꯠ ꯃꯅꯥ ꯑꯗꯨ ꯆꯦꯖꯦꯠꯅ ꯎꯏꯁꯤꯜꯂꯤ꯫ ꯑꯗꯨꯒ ꯃꯁꯥ ꯑꯗꯣ ꯀ꯭ꯔꯛ ꯀ꯭ꯔꯛ ꯂꯥꯛꯁꯤꯟꯅ ꯑꯁꯨꯝꯅ ꯍꯥꯏꯔꯛꯏ, "ꯍꯥꯏ ꯇꯥꯏꯕꯪ ꯏꯅꯨꯡꯌꯥꯏ ꯆꯥꯎꯗꯕꯤ, ꯑꯣꯏꯒꯤ ꯂꯝꯗꯥꯡ ꯑꯣꯏꯕꯤ꯫ ꯋꯥꯉꯥꯡ ꯀꯝꯖꯥꯎ ꯍꯨꯜꯂꯤꯕ ꯑꯗꯣ ꯅꯃꯥ ꯂꯩꯃꯔꯦꯜ ꯁꯤꯗꯕꯤ ꯑꯩꯅꯤ꯫ ꯈꯨꯅꯤꯡ ꯑꯩꯒꯤ ꯂꯩꯅ ꯀꯥꯡ, ꯈꯨꯕꯥꯛ ꯑꯩꯒꯤ ꯂꯩꯈꯟ ꯊꯥꯗꯨꯅ ꯌꯦꯡꯕ ꯃꯇꯝꯗ ꯏꯃꯨꯡ ꯑꯁꯤꯗ ꯆꯠꯂꯤꯕ ꯁꯥꯖꯠ ꯂꯤꯆꯠ ꯑꯁꯤ ꯅꯃꯥ ꯑꯩꯗꯤ ꯌꯥꯖꯗꯦ꯫ ꯁꯅꯩ ꯌꯨꯅꯩꯗꯨꯅ ꯅꯣꯡꯉꯥꯟꯕꯗꯒꯤ ꯅꯨꯃꯤꯠ ꯇꯥꯕ ꯐꯥꯎꯕ ꯌꯨꯗ ꯂꯥꯏꯆꯨꯗꯨꯅ ꯅꯤꯄꯥ ꯑꯣꯏꯕꯅ ꯃꯁꯤꯟ ꯁꯤꯟꯊꯥ ꯀꯥꯎꯕ, ꯌꯨꯝꯒꯤ ꯌꯨꯝꯕꯨꯔꯦꯝꯕꯤ ꯑꯣꯏꯕꯤꯅ ꯌꯨꯝ ꯑꯃ ꯄꯥꯟꯕꯒꯤ ꯁꯥꯖꯠ ꯂꯤꯆꯠ ꯑꯗꯣ ꯇꯥꯏꯑꯣꯟꯅꯅ ꯆꯠꯄꯗꯤ ꯌꯨꯝꯒꯤ ꯃꯈꯥ ꯂꯩꯇꯅ ꯅꯃꯥ ꯂꯩꯃꯔꯦꯜ ꯁꯤꯗꯕꯤ ꯑꯩꯗꯤ ꯌꯥꯖꯗꯦ꯫ ꯏꯃꯥ ꯂꯩꯃꯔꯦꯜ ꯁꯤꯗꯕꯤ ꯀꯥꯏꯗꯣꯡꯂꯤꯕꯤ ꯑꯉꯧꯕꯒꯤ ꯋꯥꯗꯨ ꯇꯥꯕꯗ ꯀꯦꯊꯕꯤꯗꯤ ꯃꯤꯍꯨꯜ ꯊꯥꯍꯨꯜ ꯁꯨꯈꯤꯗ꯭ꯔꯤ꯫ ꯍꯥꯏꯒꯠꯂꯝꯕ ꯃꯉꯛ ꯑꯗꯣ ꯂꯨꯛꯊꯈ꯭ꯔꯦ꯫ ꯇꯥꯏꯕꯪꯄꯥꯟ ꯁꯦꯕꯥꯠꯅꯕꯤ, ꯌꯨꯝꯕꯥꯜꯂꯣꯟ ꯀꯥꯡꯈꯣꯡ ꯆꯥꯏꯕꯤ ꯃꯍꯥꯛꯇꯤ ꯃꯌꯥ ꯀꯨꯝꯂꯦ꯫ ꯅꯨꯃꯤꯠ ꯑꯗꯨꯗꯒꯤ ꯍꯧꯅ ꯀꯦꯊꯕꯤ ꯑꯗꯣ ꯃꯁꯥꯅ ꯃꯁꯥꯕꯨ ꯆꯨꯝꯊꯣꯛꯆꯈ꯭ꯔꯦ꯫ ꯑꯗꯨꯕꯨ ꯑꯉꯧꯕꯤꯗꯤ ꯅꯤꯄꯥ ꯑꯣꯏꯖꯔꯕꯁꯨ ꯑꯃꯥꯏꯕꯤ ꯍꯥꯏꯕ ꯑꯗꯣ ꯑꯣꯏꯈ꯭ꯔꯦ꯫ ꯇꯥꯏꯕꯪꯄꯥꯟꯒꯤ ꯆꯠꯅꯕꯤꯗꯒꯤ ꯈꯔ ꯅꯥꯊꯩꯈ꯭ꯔꯦ꯫ ꯏꯃꯥ ꯂꯩꯃꯔꯦꯜ ꯁꯤꯗꯕꯤꯅ ꯂꯋꯥꯏ ꯀꯣꯛꯄꯤ ꯀꯣꯏꯔꯦꯜ ꯊꯛꯇ ꯀꯥꯏꯗꯣꯡꯈꯤꯕꯅ ꯆꯤꯉꯨ ꯂꯥꯏꯃꯤꯠ ꯊꯧꯕꯤ ꯑꯃꯥꯏꯕꯤ ꯍꯥꯏꯕꯗꯣ ꯃꯍꯥꯛꯁꯨ ꯑꯣꯏꯈ꯭ꯔꯦ꯫ ꯑꯃꯥꯏꯕꯤ ꯇꯝꯄꯥꯛꯀꯤ ꯃꯅꯥꯛꯇ ꯆꯦꯟꯈ꯭ꯔꯦ꯫ ꯃꯆꯥ ꯁꯛꯅ ꯑꯃꯥꯏꯕꯤ ꯇꯝꯄꯥꯛꯅ ꯃꯃꯥ ꯒꯨꯔꯨ ꯈꯟꯅ ꯂꯥꯏꯅꯤꯡ ꯆꯦꯠꯅꯕ ꯑꯃꯥꯏꯕꯤ ꯑꯃ ꯑꯣꯏꯅꯕ, ꯅꯤꯄꯥ ꯑꯣꯏꯖꯔꯕꯁꯨ ꯂꯪꯃꯥꯏ ꯃꯥꯏꯕꯤ ꯑꯣꯏꯅꯕ ꯀꯥꯡꯈ ꯏꯄꯥꯟ ꯊꯥꯕꯤꯔꯤ, ꯂꯥꯏꯃꯤꯡ ꯂꯧꯕꯤꯔꯤ꯫ ꯑꯃꯥꯏꯕꯤ ꯃꯈꯜ ꯑꯍꯨꯝꯒꯤ ꯁꯪ ꯑꯍꯨꯝ ꯂꯩ: ꯂꯪꯃꯥꯏ, ꯐꯨꯔꯥ, ꯁꯪꯂꯦꯟ꯫ ꯑꯍꯨꯝ ꯑꯁꯤꯒꯤ ꯃꯅꯨꯡꯗ ꯆꯥꯛꯄ ꯂꯪꯃꯥꯏ ꯃꯥꯏꯕꯤ ꯑꯣꯏꯈ꯭ꯔꯦ꯫ ꯆꯔꯩ ꯐꯤꯉꯧ ꯁꯦꯠ, ꯃꯅꯥ ꯑꯗꯨꯗ ꯂꯩꯔꯥꯡ ꯅꯥꯆꯣꯝ ꯆꯤꯟ, ꯑꯃꯥꯏꯕꯤ ꯇꯝꯄꯥꯛꯀ ꯂꯣꯏꯅꯗꯨꯅ ꯂꯥꯏ ꯇꯤꯟꯒꯤ ꯃꯔꯝꯗ ꯇꯤꯟꯈꯣꯡ ꯂꯥꯏꯈꯣꯡ ꯊꯤꯕ ꯍꯧꯔꯛꯂꯤ꯫ ꯅꯤꯄꯥ ꯑꯣꯏꯖꯔꯕꯁꯨ ꯑꯃꯥꯏꯕꯤ ꯁꯤꯟꯗ ꯁꯤꯟꯕꯥꯡꯕ ꯍꯧꯔꯤ꯫ ꯑꯉꯧꯕꯤ ꯃꯁꯛ ꯃꯇꯧ ꯐꯖꯩ, ꯆꯨꯡ ꯐꯤꯔꯥꯟ ꯆꯥꯏ, ꯅꯤꯄꯥ ꯑꯃ ꯑꯣꯏꯖꯔꯕꯁꯨ, ꯑꯗꯨꯕꯨ ꯅꯤꯄꯥ ꯑꯃꯥꯏꯕꯤ ꯑꯃꯅꯤ꯫ ꯉꯁꯤꯒꯤ ꯇꯥꯏꯕꯪꯅꯗꯤ ꯅꯤꯄꯥ ꯑꯃꯥꯏꯕꯤꯁꯤꯕꯨ ꯎꯃꯪ ꯂꯥꯏ ꯍꯔꯥꯎꯐꯝꯗ ꯃꯁꯤꯟ ꯃꯔꯥꯡ ꯑꯣꯏꯅ ꯎꯕ, ꯑꯃꯥꯏꯕꯤꯁꯤꯡꯕꯨ ꯏꯔꯥꯡ ꯀꯩꯊꯦꯜ ꯀꯥꯕ ꯑꯣꯏꯅ ꯎꯕꯁꯨ ꯌꯥꯎꯏ꯫ ꯀꯔꯤꯒꯨꯝꯕꯗ ꯀꯔꯦꯝꯅꯕ ꯌꯥꯎꯗꯕ ꯅꯠꯇꯦ꯫ ꯃꯥꯕꯨ ꯀꯔꯦꯝꯅꯔꯤꯕ ꯃꯤꯑꯣꯏꯁꯤꯡ ꯑꯗꯨꯗ ꯑꯉꯧꯕꯤꯅ ꯑꯣꯟꯁꯤꯟꯗꯨꯅ ꯑꯁꯨꯝꯅ ꯍꯥꯏꯔꯛꯏ, "ꯑꯩꯅ ꯑꯣꯏꯔꯤꯕꯁꯤ ꯑꯣꯏꯅꯤꯡꯗꯅ ꯑꯣꯏꯕꯒ ꯅꯠꯇꯦ꯫ ꯇꯥꯏꯕꯪ ꯁꯦꯝꯕ ꯃꯄꯨ ꯑꯃ ꯂꯩ꯫ ꯃꯄꯨ ꯃꯥꯒꯤ ꯊꯧꯗꯥ ꯑꯗꯣ ꯐꯪꯗꯨꯅ ꯇꯧꯕꯅꯤ꯫ ꯅꯣꯏ ꯅꯣꯏꯗ ꯊꯣꯛꯂꯒ ꯅꯣꯏ ꯅꯣꯏꯁꯨ ꯅꯁꯥ ꯅꯁꯥꯗꯨ ꯄꯥꯜꯂꯒ ꯈꯪꯒꯗꯕꯅꯤ꯫ ꯇꯤꯡꯈꯪꯅ ꯌꯨꯗ꯭ꯔꯤꯕ ꯃꯤ ꯑꯃꯅ ꯀꯩꯗꯧꯅꯨꯡꯗ ꯇꯤꯡꯈꯪꯒꯤ ꯆꯩꯅꯥ ꯑꯗꯣ ꯈꯪꯂꯣꯏ꯫ ꯈꯔ ꯆꯥꯁꯤꯟ ꯊꯛꯆꯤꯜꯂꯒ ꯅꯈꯅꯥꯎꯁꯤꯡ ꯑꯗꯨꯗ ꯈꯔ ꯌꯣꯠꯂꯒ ꯄꯨꯛꯅꯤꯡ ꯑꯗꯨꯗ ꯐꯥꯎꯔꯛꯄ ꯏꯊꯤꯟ ꯑꯗꯣ ꯉꯥꯡꯊꯣꯔꯛꯄ ꯅꯈꯣꯏꯒꯤ ꯋꯥꯉꯥꯡꯁꯤꯡ ꯑꯗꯣ ꯇꯨꯃꯤꯟꯅ ꯇꯥꯗꯨꯅ ꯂꯩꯕꯗꯤ ꯍꯩꯇꯦ꯫ ꯑꯩꯗꯤ ꯃꯄꯨ ꯑꯃ ꯂꯩꯕꯅꯤ꯫ ꯃꯄꯨ ꯑꯗꯨꯒꯤ ꯃꯤꯠꯌꯦꯡꯈꯥꯗ ꯇꯥꯏꯕꯪꯄꯥꯟ ꯑꯃ ꯁꯦꯝꯕꯤꯕ ꯃꯄꯨ ꯃꯥꯕꯨ ꯀꯤꯌꯣ꯫ ꯉꯁꯤ ꯅꯈꯣꯏꯅ ꯑꯃꯥꯏꯕꯤ ꯑꯩꯈꯣꯏꯕꯨ ꯎꯁꯤꯠꯇꯕꯗꯤ ꯅꯄꯥ ꯂꯥꯏ ꯑꯍꯛꯄ, ꯅꯄꯨ ꯂꯥꯏ ꯑꯔꯥꯕꯕꯨ ꯃꯤꯔꯥꯏꯕꯅꯤ꯫ ꯃꯗꯨꯒꯤ ꯆꯩꯅꯥꯈꯣꯜ ꯑꯗꯣ ꯅꯣꯡꯃꯗꯤ ꯅꯈꯣꯏꯁꯨ ꯁꯣꯏꯗꯅ ꯐꯪꯉꯛꯈꯤꯒꯅꯤ꯫ ꯑꯃꯥꯏꯕꯤ ꯇꯝꯄꯥꯛꯀꯤ ꯈꯨꯗꯨꯡ ꯏꯟ ꯎꯃꯪ ꯂꯥꯏꯁꯤꯡꯒꯤ ꯃꯔꯝꯗ ꯀꯨꯞꯅ ꯊꯤꯖꯤꯟꯕ ꯑꯃꯗꯤ ꯃꯈꯣꯏꯒꯤ ꯃꯔꯝꯗ ꯍꯧꯕꯗꯒꯤ ꯂꯣꯏꯕ ꯐꯥꯎꯕ ꯃꯍꯥꯛꯅ ꯈꯪꯗ꯭ꯔꯕꯁꯨ ꯇꯥꯟꯁꯤꯜꯂꯨꯕ ꯂꯧꯁꯤꯡ ꯈꯔ ꯑꯃꯗꯤ ꯑꯗꯨꯃꯛ ꯐꯪꯗꯨꯅ ꯃꯍꯩ ꯆꯥꯕ ꯍꯧꯔꯛꯂꯤ꯫ ꯎꯃꯪ ꯂꯥꯏꯕꯨꯡ ꯀꯣꯏꯅ ꯆꯠꯇꯨꯅ ꯃꯐꯝ ꯃꯐꯝꯗ ꯀꯥꯆꯤꯟ ꯀꯣꯌꯥ ꯁꯤꯟꯕ ꯊꯨꯡꯅ ꯆꯠꯇꯨꯅ ꯆꯤꯉꯨ ꯈꯣꯌꯨꯝꯁꯤꯡꯒꯤ ꯃꯤꯈꯩ ꯁꯣꯟꯕ ꯍꯧꯔꯛꯂꯤ꯫ ꯑꯃꯥꯏꯕꯤ ꯇꯝꯄꯥꯛ ꯑꯗꯣ ꯂꯣꯏꯅꯔꯨꯕꯅ ꯄꯦꯅꯥ ꯈꯣꯡꯕ ꯁꯅꯔꯦꯝꯕꯤꯒꯤ ꯃꯗꯧ ꯆꯥꯎꯔꯦꯟꯁꯨ ꯂꯣꯏꯅꯕ ꯍꯧꯔꯛꯂꯤ꯫ ꯆꯥꯎꯔꯦꯟꯁꯨ ꯃꯇꯝ ꯑꯗꯨꯗ ꯅꯍꯥ ꯌꯥꯝꯅ ꯑꯣꯏꯔꯤ꯫ ꯃꯁꯛ ꯃꯇꯧ ꯐꯖꯕ, ꯌꯦꯡꯕꯗ ꯅꯨꯡꯉꯥꯏꯕ, ꯆꯨꯡ ꯐꯤꯔꯥꯟ ꯆꯥꯕ, ꯄꯦꯅꯥ ꯈꯣꯡꯕ, ꯅꯤꯄꯥ ꯐꯖꯕ ꯑꯃ ꯍꯥꯏꯔꯒꯗꯤ ꯃꯍꯥꯛꯅꯤ꯫ ꯃꯈꯣꯏ ꯑꯍꯨꯝ ꯑꯁꯤ ꯑꯅꯝꯕ ꯃꯇꯝꯗ ꯎꯃꯪ ꯂꯥꯏ ꯍꯔꯥꯎꯕ ꯂꯥꯏꯐꯝ ꯑꯌꯥꯝꯕ ꯀꯣꯏꯅ ꯆꯠꯇꯨꯅ ꯍꯔꯥꯎꯕ ꯌꯥꯎꯃꯤꯟꯅꯩ꯫ ꯄꯦꯅꯥ ꯈꯣꯡꯕ ꯆꯥꯎꯔꯦꯟ, ꯑꯃꯥꯏꯕꯤ ꯇꯝꯄꯥꯛ, ꯑꯉꯧꯕꯤ, ꯃꯈꯣꯏ ꯍꯥꯏꯔꯒꯗꯤ ꯁꯦꯒꯥ ꯀꯥꯏꯗꯨꯅ ꯆꯠꯂꯤ꯫ ꯅꯣꯡꯃꯒꯤ ꯅꯨꯃꯤꯠꯅꯤ꯫ ꯑꯃꯥꯏꯕꯤ ꯇꯝꯄꯥꯛꯀꯤ ꯃꯐꯝꯗ ꯑꯉꯧꯕꯤꯅ ꯍꯪꯂꯛꯏ, "ꯏꯃꯥ ꯑꯃꯥꯏꯕꯤ, ꯏꯃꯥꯅ ꯆꯥꯕ ꯌꯥꯕ ꯑꯃꯁꯨꯡ ꯌꯥꯗꯕꯒꯤ ꯃꯔꯝꯗ ꯈꯔ ꯍꯥꯏꯔꯛꯎ ꯏꯃꯥ꯫" ꯑꯃꯥꯏꯕꯤ ꯇꯝꯄꯥꯛꯅ ꯍꯥꯏꯔꯛꯏ, "ꯇꯥꯔꯣ ꯏꯆꯥ, ꯏꯃꯥ ꯋꯥ ꯈꯔ ꯍꯥꯏꯒꯦ, ꯃꯨꯟꯅ ꯇꯥꯔꯣꯀꯣ꯫ ꯑꯃꯥꯏꯕꯤ ꯑꯃꯅ ꯆꯥꯕ ꯌꯥꯕ, ꯆꯥꯕ ꯌꯥꯗꯕ ꯃꯅꯥ ꯃꯁꯤꯡ ꯈꯔ ꯄꯜꯂꯕꯗ, ꯀꯦꯡꯉꯣꯏ, ꯐꯨꯅꯤꯜ, ꯄꯥꯂꯪꯁꯥ, ꯉꯥꯗꯅ ꯉꯥꯀꯤꯆꯧ, ꯉꯝꯍꯥꯏ, ꯉꯥꯀ꯭ꯔꯥ, ꯉꯥꯁꯦꯞ, ꯁꯔꯦꯡ ꯈꯣꯏꯕꯤ, ꯉꯥꯅꯞ, ꯉꯥꯈꯥ, ꯉꯥꯆꯤꯛ, ꯉꯥꯄ꯭ꯔꯨꯝ, ꯅꯥꯎꯁꯦꯛ, ꯉꯥꯁꯥꯡ, ꯈꯥꯖꯤꯡ, ꯋꯥꯏꯈꯨ, ꯀꯔꯤꯒꯨꯝꯕꯗ ꯄꯣꯠꯂꯝꯁꯤꯡ ꯑꯁꯤ ꯆꯥꯔꯨꯔꯕꯗꯤ ꯃꯤꯠ ꯁꯣꯛꯏ, ꯑꯊꯤꯟ ꯑꯔꯦꯡ ꯍꯧꯏ, ꯃꯔꯩ ꯃꯌꯦꯡ ꯐꯥꯏ, ꯁꯦꯟꯃꯤꯠ ꯆꯨꯝꯗꯦ, ꯇꯤꯟꯃꯟ ꯂꯥꯏꯃꯟ ꯀꯥꯡꯏ꯫ ꯑꯁꯤꯗꯁꯨ ꯅꯠꯇꯅ ꯂꯩꯄꯥꯎ ꯆꯨꯝꯗꯦ꯫ ꯃꯁꯤ ꯈꯪꯅ ꯆꯠꯂꯨꯀꯣ, ꯏꯆꯥ꯫" ꯑꯗꯨꯝꯅ ꯋꯥꯔꯤ ꯁꯥꯔꯤꯉꯩꯗ ꯑꯃꯥꯏꯕꯤ ꯇꯝꯄꯥꯛꯀꯤ ꯊꯣꯡꯒꯥꯜ ꯇꯝꯅ ꯃꯥꯏꯕ ꯃꯪꯒꯤꯒꯤ ꯃꯄꯥ ꯄꯦꯅꯥ ꯑꯉꯧꯇꯣꯟꯗꯣ ꯂꯥꯛꯂꯤ꯫ ꯃꯇꯝ ꯑꯗꯨꯗ ꯑꯉꯧꯇꯣꯟꯗꯣ ꯅꯍꯥ ꯌꯥꯝꯅ ꯑꯣꯏꯔꯤ꯫ ꯃꯤꯠ ꯀꯔꯥꯝꯕ ꯑꯉꯧꯇꯣꯟ ꯑꯃꯥꯏꯕꯤ ꯑꯉꯧꯕꯤ ꯑꯗꯣ ꯅꯤꯄꯥ ꯑꯣꯏꯖꯔꯕꯁꯨ ꯑꯄꯥꯝ ꯅꯨꯡꯁꯤ ꯐꯥꯎꯕ ꯍꯧꯔꯛꯂꯤ꯫ ꯑꯉꯧꯕꯤ ꯑꯗꯣ ꯃꯍꯥꯛꯀꯤ ꯃꯃꯤꯠꯇꯗꯤ ꯐꯖꯕꯗ ꯃꯄꯥ ꯂꯩꯇ꯭ꯔꯕ ꯃꯣꯏꯔꯥꯡ ꯊꯣꯏꯕꯤꯒꯨꯝꯅ ꯎꯕ ꯍꯧꯔꯛꯂꯤ꯫ ꯋꯥꯔꯛꯀꯤ ꯇꯌꯥꯜ ꯑꯉꯥꯡꯕꯒꯨꯝꯅ ꯍꯩꯃꯨꯟ ꯐꯥꯔꯕ ꯎꯍꯩ ꯎꯕꯗ ꯆꯥꯅꯤꯡꯕ ꯐꯥꯎꯕꯒꯨꯝꯅ ꯑꯉꯧꯇꯣꯟ ꯑꯗꯣ ꯇꯤꯟ ꯆꯨꯡꯈꯤꯕ ꯈꯪꯍꯧꯗꯦ꯫ ꯑꯁꯨꯛ ꯌꯥꯝꯅ ꯃꯃꯥꯏ ꯊꯛꯄ ꯄꯦꯅꯥ ꯑꯉꯧꯇꯣꯟꯅꯤ꯫ ꯑꯉꯧꯇꯣꯟ ꯑꯗꯣ ꯑꯃꯥꯏꯕꯤ ꯇꯝꯄꯥꯛꯇ ꯂꯥꯏ ꯍꯔꯥꯎꯕ ꯑꯃ ꯄꯨꯟꯅ ꯌꯥꯎꯃꯤꯟꯅꯁꯤ ꯍꯥꯏꯗꯨꯅ ꯑꯃꯥꯏꯕꯤ ꯇꯝꯄꯥꯛꯇ ꯋꯥꯔꯤ ꯁꯥꯕ ꯂꯥꯛꯄꯅꯤ꯫ ꯋꯥꯔꯤ ꯁꯥꯖꯩ ꯍꯥꯏꯕꯇꯅꯤ, ꯃꯃꯤꯠ ꯑꯅꯤ ꯑꯗꯨꯗꯤ ꯈꯤꯔꯨꯞ ꯈꯤꯔꯨꯞ ꯐꯂꯞ ꯐꯂꯞ ꯂꯣꯟꯅ ꯇꯨꯃꯤꯟꯅ ꯌꯦꯡꯖꯩ꯫ ꯑꯃꯥꯏꯕꯤ ꯑꯉꯧꯕꯤ ꯑꯗꯣ ꯃꯤ ꯂꯥꯛꯏ ꯍꯥꯏꯗꯨꯅ ꯑꯋꯥꯊꯕꯤ ꯑꯃꯨꯟꯕ ꯑꯗꯨ ꯈꯥꯏꯗꯨꯅ ꯄꯤꯖꯒꯦ ꯈꯜꯂꯤ꯫ ꯆꯥꯛꯈꯨꯝ ꯑꯗꯨꯗ ꯆꯪꯈ꯭ꯔꯤ꯫ ꯃꯇꯝ ꯑꯗꯨꯗ ꯑꯉꯧꯇꯣꯟꯅ ꯑꯃꯥꯏꯕꯤ ꯇꯝꯄꯥꯛ ꯌꯦꯡꯂꯒ ꯑꯁꯨꯝꯅ ꯍꯪꯉꯛꯏ, "ꯀꯅꯥꯅꯣ ꯁꯤꯗꯤ ꯑꯁꯨꯛ ꯌꯥꯝꯅ ꯐꯖꯔꯤꯕꯁꯤꯕꯣ?" ꯑꯃꯥꯏꯕꯤ ꯇꯝꯄꯥꯛꯅ, "ꯑꯣꯖꯥ ꯄꯦꯅꯥ, ꯏꯆꯥ ꯁꯦꯕꯣꯛꯅꯤ, ꯃꯣꯏꯔꯥꯡ ꯉꯥꯡꯈꯂꯋꯥꯏꯗꯒꯤꯅꯤ꯫ ꯃꯃꯤꯡꯅ ꯑꯉꯧꯕꯤ ꯀꯧꯕꯅꯤ꯫ ꯂꯣꯏꯗꯝ ꯊꯥꯕꯨꯝ ꯇꯔꯦꯠ ꯍꯥꯏꯔꯛꯂꯤ꯫ ꯑꯩꯒꯤ ꯏꯅꯥꯛꯇ ꯂꯩꯔꯛꯂꯤꯕ ꯑꯁꯤ ꯂꯥꯏ ꯍꯔꯥꯎꯕ ꯈꯔ ꯑꯃꯁꯨ ꯑꯩꯅ ꯄꯨꯊꯣꯛꯄꯤꯒꯦ ꯇꯧꯕꯅꯤ, ꯃꯃꯤꯠ ꯃꯅꯥ ꯁꯤꯡꯅꯕ꯫" ꯑꯉꯧꯇꯣꯟ ꯍꯥꯏꯔꯛꯏ, "ꯇꯧꯒꯗꯕꯅꯤ, ꯇꯧꯒꯗꯕꯅꯤ꯫ ꯃꯈꯥ ꯇꯥꯕꯁꯤꯡꯕꯨ ꯇꯥꯛꯄꯤꯕ ꯍꯥꯏꯕꯁꯤ ꯃꯊꯛ ꯊꯣꯡꯕ ꯑꯩꯈꯣꯏꯒꯤꯗꯤ ꯇꯧꯐꯝ ꯊꯣꯛꯄꯅꯤ꯫ ꯃꯈꯣꯏꯅ ꯇꯨꯡꯒꯤ ꯌꯨꯝꯕꯤ ꯑꯣꯏꯒꯗꯕꯅꯤ꯫" ꯑꯗꯨꯝꯅ ꯍꯥꯏꯅꯔꯤꯉꯩꯗ ꯑꯋꯥꯊꯕꯤ ꯑꯃꯨꯟꯕ ꯑꯗꯣ ꯈꯣꯛꯄ ꯂꯣꯏꯔꯕ ꯃꯁꯨꯡꯁꯤꯡ ꯑꯗꯣ ꯐꯖꯅ ꯁꯦꯝꯄꯥꯛ ꯃꯆꯥ ꯑꯃꯗ ꯍꯥꯞꯂꯒ ꯄꯨꯊꯣꯔꯛꯂꯤ꯫ ꯃꯗꯨ ꯎꯕꯗ ꯑꯉꯧꯇꯣꯟꯒꯤ ꯃꯃꯤꯠꯇ ꯅꯤꯄꯥ ꯑꯣꯏꯅ ꯎꯔꯝꯕꯗꯒꯤ ꯅꯨꯄꯤ ꯑꯣꯏꯅ ꯎꯔꯛꯂꯤ꯫ ꯈꯜꯂꯤ, "ꯑꯁꯤꯅ ꯅꯨꯄꯤ ꯑꯣꯏꯔꯝꯂꯕꯗꯤ ꯀꯌꯥꯗ ꯐꯖꯒꯗꯕ꯫ ꯃꯈꯨꯠ ꯈꯨꯠꯁꯥꯁꯤꯡ ꯑꯁꯤꯅ ꯇꯉꯥꯡ ꯇꯉꯥꯡ ꯅꯥꯏꯔꯤꯕ ꯂꯩꯍꯥꯎ ꯂꯩꯔꯦꯟꯒꯨꯝꯅ ꯁꯖꯤꯕꯨ ꯊꯥꯗ ꯂꯩꯁꯥ ꯇꯝꯕꯒꯨꯝꯅ ꯑꯁꯤꯅ ꯖꯒꯣꯏ ꯁꯥꯔꯒ ꯅꯥꯀꯜꯗ ꯑꯩꯅ ꯄꯦꯅꯥ ꯁꯥꯃꯩꯂꯦꯟ ꯄꯦꯅꯥ ꯈꯣꯡꯂꯕꯗꯤ ꯇꯁ ꯀꯝꯗꯧꯕ? ꯂꯥꯏꯕꯨꯡ ꯄꯨꯡꯅꯤꯟ ꯅꯤꯜꯂꯅꯤ꯫ ꯉꯥꯏꯍꯥꯛ ꯅꯨꯡꯉꯥꯏꯕ ꯋꯥꯈꯜ ꯑꯃꯗ ꯇꯥꯎꯗꯨꯅ ꯂꯩ꯫ ꯑꯉꯧꯕꯤꯅ ꯍꯥꯏꯔꯛꯏ, "ꯑꯣꯖꯥ ꯄꯦꯅꯥ, ꯑꯋꯥꯊꯕꯤ ꯆꯥꯕꯤꯁꯦ ꯑꯣꯖꯥꯒꯤ ꯑꯁꯤꯗ ꯊꯝꯖꯔꯒꯦ꯫" ꯇꯥꯏꯕꯪ ꯋꯥꯈꯜ ꯇꯥꯔꯛꯂꯤ꯫ ꯑꯗꯨꯒ ꯑꯁꯨꯝꯅ ꯍꯥꯏꯔꯛꯏ, "ꯑꯣ, ꯑꯋꯥꯊꯕꯤ ꯑꯣꯏꯔꯦ꯫ ꯑꯁ, ꯍꯥꯎꯔꯅꯤꯗ꯫ ꯑꯩꯗꯤ ꯆꯥꯅꯤꯡꯗꯨꯅ ꯂꯩꯔꯝꯕꯅꯤ꯫ ꯃꯇꯥꯡꯕꯨ ꯌꯥꯝꯅ ꯆꯥꯔꯤ꯫ ꯆꯥꯅꯤꯡꯕ ꯄꯣꯠꯁꯛꯇꯤ ꯀꯨꯏꯅ ꯃꯤꯠꯃꯥꯡ ꯑꯁꯤꯗ ꯊꯝꯕ ꯌꯥꯗꯦꯗ꯫" ꯑꯃꯥꯏꯕꯤ ꯇꯝꯄꯥꯛꯅ ꯍꯥꯏꯔꯛꯏ, "ꯇꯞꯅ ꯍꯥꯕꯤꯌꯣ, ꯑꯣꯖꯥ ꯄꯦꯅꯥ, ꯑꯃꯨꯛ ꯍꯥꯅꯤꯀꯣ꯫ ꯑꯋꯥꯊꯕꯤ ꯆꯥꯕꯗ ꯍꯥꯔꯦꯒ ꯍꯥꯏꯅꯔꯗꯤ꯫" ꯆꯥꯅꯤꯡꯕ ꯍꯩ ꯎꯔꯒ ꯇꯤꯟ ꯆꯨꯡꯕꯒꯨꯝꯅ ꯉꯁꯤ ꯏꯍꯥꯟ ꯍꯥꯟꯅ ꯑꯣꯏꯅ ꯎꯕ ꯑꯃꯥꯏꯕꯤ ꯑꯉꯧꯕꯤ ꯑꯗꯣ ꯎꯔꯨꯕ ꯃꯇꯝ ꯑꯗꯨꯗ ꯇꯥꯏꯕꯪꯄꯥꯟ ꯑꯗꯨ ꯁꯦꯕꯥꯠꯅꯔꯕꯁꯨ ꯑꯄꯥꯝꯕ ꯃꯤꯍꯧꯕ ꯑꯗꯣ ꯐꯥꯎꯈ꯭ꯔꯤ ꯄꯦꯅꯥ ꯑꯉꯧꯇꯣꯟ ꯑꯗꯣ꯫ ꯅꯣꯡꯃꯒꯤ ꯅꯨꯃꯤꯠꯅꯤ꯫ ꯂꯥꯏ ꯍꯔꯥꯎꯕ ꯃꯐꯝ ꯑꯃꯗꯅꯤ꯫ ꯑꯃꯥꯏꯕꯤ ꯑꯉꯧꯕꯤ, ꯃꯃꯥ ꯒꯨꯔꯨ ꯇꯝꯄꯥꯛ ꯄꯦꯅꯥ ꯈꯣꯡꯕ ꯑꯅꯤ, ꯆꯥꯎꯔꯦꯟ ꯑꯉꯧꯇꯣꯟꯒ ꯂꯣꯏꯅꯗꯨꯅ ꯈꯔ ꯂꯥꯞꯄ ꯂꯝ ꯑꯃꯗ ꯂꯥꯏ ꯍꯔꯥꯎꯕ ꯌꯥꯎꯕ ꯆꯠꯃꯤꯟꯅꯔꯝꯃꯤ꯫ ꯁꯝꯕꯥꯟꯗꯣꯡ ꯅꯤꯡꯊꯤꯅ ꯍꯥꯞ ꯁꯥꯔꯣꯡ ꯁꯦꯠꯇꯨꯅ ꯅꯨꯄꯤ ꯑꯃꯒꯨꯝꯅ ꯖꯒꯣꯏ ꯈꯨꯇꯦꯛ ꯇꯝꯂꯛꯄ ꯑꯗꯨꯗꯒꯤ ꯂꯥꯏ ꯍꯔꯥꯎꯕ ꯌꯦꯡꯕ ꯂꯥꯛꯂꯤꯕ ꯃꯤꯌꯥꯝ ꯑꯗꯣ ꯑꯉꯧꯕꯤ ꯑꯗꯨꯗ ꯌꯦꯡꯅꯈ꯭ꯔꯦ꯫ ꯃꯍꯥꯛꯀꯤ ꯇꯧꯊꯣꯔꯛꯂꯤꯕ ꯃꯇꯧ ꯑꯗꯨꯗ ꯀꯅꯥꯅꯁꯨ ꯅꯤꯄꯥꯅꯤ ꯈꯪꯈꯤꯗ꯭ꯔꯤ꯫ ꯅꯨꯄꯤꯅꯤ ꯍꯥꯏꯗꯨꯅ ꯑꯗꯨꯃꯛ ꯂꯩꯅꯈ꯭ꯔꯦ꯫ ꯈꯔ ꯑꯃꯅ ꯃꯔꯩ ꯌꯦꯠꯅꯩ꯫ ꯅꯨꯄꯥꯅꯤ, ꯅꯨꯄꯤꯅꯤ, ꯇꯔꯦꯠ ꯁꯦꯟꯖꯥ ꯊꯥꯅꯕꯁꯨ ꯌꯥꯎꯅꯔꯤ꯫ ꯂꯥꯏꯕꯨꯡ ꯑꯗꯨꯗ ꯂꯥꯏ ꯍꯔꯥꯎꯕ ꯌꯥꯎꯔꯤꯕꯤ ꯑꯃꯥꯏꯕꯤ ꯅꯨꯄꯤ ꯂꯩꯁꯅꯥ ꯑꯗꯣ ꯁꯥꯎꯅꯤꯡꯕꯅ ꯑꯌꯨꯛ ꯑꯉꯟꯕꯗꯒꯤ ꯖꯒꯣꯏ ꯁꯥꯅꯤ, ꯂꯩꯕꯧ ꯆꯣꯡꯕꯗ ꯃꯀꯣꯛ ꯆꯤꯡꯅꯤ ꯍꯥꯏꯗꯨꯅ ꯇꯞ ꯇꯥꯏꯅ ꯀꯦꯔꯤꯕꯤ ꯃꯍꯥꯛꯄꯨꯗꯤ ꯅꯨꯃꯤꯗꯥꯡ ꯋꯥꯏꯔꯝ ꯑꯣꯏꯔꯛꯂꯗꯨ ꯐꯥꯎꯕ ꯀꯅꯥꯅꯁꯨ ꯃꯤꯠꯌꯦꯡ ꯆꯪꯈꯤꯗ꯭ꯔꯦ꯫ ꯑꯉꯧꯕꯤ ꯑꯗꯨꯗ ꯌꯦꯡꯅꯈ꯭ꯔꯦ꯫ ꯏꯪꯒꯤꯠ ꯏꯔꯥꯡ ꯈꯪꯕꯤ ꯂꯩꯁꯅꯥ ꯑꯗꯣ ꯁꯥꯎꯗꯨꯅ ꯊꯣꯛꯈ꯭ꯔꯤ ꯂꯥꯏꯕꯨꯡ ꯑꯗꯨꯗꯒꯤ꯫ ꯄꯦꯅꯥ ꯑꯉꯧꯇꯣꯟ ꯑꯗꯣ ꯅꯨꯡꯉꯥꯏꯕ ꯏꯄꯥꯛ ꯑꯃꯗ ꯄꯦꯅꯥ ꯁꯃꯩ ꯑꯗꯣ ꯂꯦꯟꯗꯨꯅ ꯆꯣꯡꯁꯤꯟ ꯆꯣꯡꯁꯤꯟꯗꯨꯅ ꯈꯥꯝꯍꯟꯕ ꯃꯇꯧ ꯎꯠꯇꯨꯅ ꯑꯉꯧꯕꯤ ꯑꯗꯣ ꯁꯦꯟꯅꯗꯨꯅ ꯂꯩꯈ꯭ꯔꯦ꯫ ꯑꯃꯥꯏꯕꯤ ꯂꯩꯁꯅꯥ ꯑꯗꯣ ꯂꯥꯏꯁꯪ ꯃꯆꯤ ꯑꯃꯗ ꯐꯝꯃꯤ, ꯍꯨꯃꯥꯡ ꯍꯟꯗꯣꯛꯂꯤ꯫ ꯑꯗꯨꯒ ꯑꯃꯥꯏꯕꯤ ꯊꯔꯣ ꯌꯦꯡꯗꯨꯅ ꯑꯁꯨꯝꯅ ꯁꯥꯎꯅ ꯍꯥꯏꯔꯛꯏ, "ꯊꯔꯣ ꯏꯕꯦꯝꯃ, ꯑꯋꯥꯊꯕꯤ ꯂꯥꯕ ꯃꯍꯩꯁꯨ ꯌꯥꯜꯂꯣꯏꯗꯕꯁꯤꯗ ꯀꯩꯅꯣ ꯅꯤꯄꯥ ꯃꯌꯥꯝ ꯑꯁꯤꯅ ꯂꯨꯞꯄꯤꯕ ꯑꯁꯤꯕꯣ? ꯇꯥꯏꯕꯪꯄꯥꯟ ꯑꯁꯤ ꯇꯥꯏꯑꯣꯟꯅꯔꯦ ꯍꯥꯏꯕ? ꯏꯃꯥ ꯇꯝꯄꯥꯛ ꯑꯁꯤꯕꯨ ꯉꯥꯎꯕ ꯖꯥꯠꯂꯣ? ꯑꯁ, ꯑꯩꯗꯤ ꯀꯣꯛꯇꯨꯝ ꯉꯥꯎꯏꯗ꯫ ꯑꯁꯤꯕꯨ ꯃꯆꯥ ꯁꯦꯕꯣꯛꯅꯦꯌꯦ ꯃꯤꯌꯥꯝ ꯃꯃꯥꯡ ꯑꯁꯤꯗ ꯄꯨꯊꯣꯔꯛꯂꯤꯕꯁꯤꯕꯣ?" ꯑꯃꯥꯏꯕꯤ ꯊꯔꯣ ꯑꯗꯣ ꯂꯩꯁꯅꯥꯒꯤ ꯋꯥꯗꯨ ꯇꯥꯔꯒ ꯑꯁꯨꯝꯅ ꯍꯥꯏꯔꯛꯏ, "ꯈꯪꯖ ꯂꯥꯛꯆꯗꯦ ꯏꯕꯦꯝꯃ ꯂꯩꯁꯅꯥ, ꯇꯥꯏꯕꯪꯄꯥꯟ ꯑꯁꯤ ꯄꯨꯔꯥ ꯁꯦꯕꯥꯠꯅꯔꯕꯅꯤ꯫ ꯑꯁꯤ ꯃꯌꯥꯝ ꯃꯃꯥꯡ ꯑꯁꯤꯗ ꯃꯍꯥꯛꯀꯤ ꯁꯃꯥꯟꯗꯣꯡ ꯑꯁꯤ ꯀꯦꯜꯂꯛꯂꯕꯗꯤ ꯑꯩꯗꯤ ꯑꯣꯟꯊꯣꯛꯅꯕꯨ ꯄꯦꯜꯂꯅꯤ꯫ ꯆꯣꯡꯐꯟ ꯇꯧꯗꯨꯅ ꯇꯧꯔꯤꯕ ꯑꯁꯤ, ꯃꯥꯒꯤ ꯁꯃꯥꯟꯗꯣꯡ ꯑꯁꯤ ꯍꯦꯛ ꯇꯥꯔꯛꯂꯕꯗꯤꯀꯣ, ꯑꯃꯥꯏꯕꯤ ꯅꯨꯄꯥ ꯑꯃꯅꯤ ꯍꯥꯏꯕꯁꯤ ꯂꯥꯏꯕꯨꯡ ꯑꯁꯤꯗ ꯇꯤꯜꯂꯤꯕ ꯃꯤꯌꯥꯝ ꯑꯁꯤꯅ ꯈꯪꯂꯗꯕꯅꯤ꯫" ꯑꯃꯥꯏꯕꯤ ꯂꯩꯁꯅꯥꯅ ꯍꯥꯏꯔꯛꯏ, "ꯃꯗꯨꯝꯅ ꯍꯦꯛ ꯇꯧꯔꯕꯗꯤ ꯐꯒꯗꯕꯅꯤ꯫ ꯂꯥꯏꯕꯨꯡꯁꯤ ꯂꯩꯕꯥꯛ ꯄꯨꯡꯖꯥꯎ ꯊꯤꯟꯕꯒꯨꯝꯅ ꯊꯤꯜꯂꯒꯅꯤ꯫ ꯌꯦꯡꯉꯨ ꯏꯇꯥ, ꯂꯥꯏꯕꯨꯡ ꯑꯁꯤꯗ ꯇꯧꯔꯤꯕ ꯑꯁꯤ꯫ ꯂꯥꯏ ꯁꯤꯡꯕ ꯑꯁꯤꯅ ꯆꯣꯡꯁꯤꯟ ꯆꯣꯡꯁꯤꯟꯗꯨꯅ ꯑꯃꯥꯏꯕꯤ ꯑꯉꯧꯕꯤ ꯑꯁꯤꯗ ꯃꯤꯅꯣꯛ ꯃꯤꯁꯤ ꯌꯥꯎꯅ ꯇꯔꯦꯠ ꯁꯦꯟꯖꯥ ꯊꯥꯔꯤꯕ ꯑꯁꯤ꯫" ꯑꯃꯥꯏꯕꯤ ꯊꯔꯣꯅ ꯑꯃꯨꯛ ꯍꯥꯏꯔꯛꯏ, "ꯍꯥꯏꯒꯨꯝꯗꯅ ꯂꯩꯁꯅꯥ ꯏꯕꯦꯝꯃ, ꯀꯩꯅꯣ ꯇꯧꯔꯤꯕꯁꯤꯕꯣ? ꯐꯤꯕꯝ ꯑꯁꯤꯕꯣ? ꯂꯥꯏ ꯁꯤꯂꯨꯡꯕ ꯑꯁꯤꯅ ꯉꯥꯎꯔꯕ꯭ꯔꯥ ꯍꯥꯏꯕꯅꯤ꯫ ꯃꯥꯁꯤ ꯑꯍꯥꯕꯤꯅꯤ, ꯑꯍꯥꯕꯤ꯫ ꯁꯤꯡꯖꯨ ꯁꯥꯗꯨꯅ ꯊꯨꯝ ꯃꯣꯔꯣꯛ ꯐꯖꯅ ꯍꯥꯞꯂꯒ ꯀꯨꯞꯁꯨ ꯑꯍꯥꯕꯤꯅꯤ, ꯈꯪꯗ꯭ꯔꯕ ꯖꯥꯠꯂꯥ? ꯍꯦꯛ ꯆꯥꯕꯗ ꯍꯥꯎꯗꯧ ꯃꯥꯜꯂꯕꯁꯨ, ꯇꯤꯟ ꯆꯨꯡꯂꯕꯁꯨ, ꯄꯨꯛ ꯊꯟꯅ ꯆꯥꯕ ꯉꯝꯒꯗꯕ ꯀꯣꯕꯤꯒ ꯇꯨꯅꯤꯡꯈꯣꯛꯀ ꯀꯣꯠꯇꯨꯅ ꯆꯥꯔꯕꯁꯨ ꯍꯥꯕ ꯊꯨꯕ꯫ ꯑꯁ, ꯄꯦꯜꯂꯕꯅꯤꯗ ꯑꯩꯗꯤ, ꯑꯋꯣꯏꯕ ꯑꯍꯥꯕꯤꯁꯤ꯫" ꯅꯨꯃꯤꯠ ꯑꯗꯨꯒꯤ ꯅꯨꯃꯤꯗꯥꯡ ꯋꯥꯏꯔꯝꯅꯤ꯫ ꯂꯥꯏꯒꯤ ꯊꯧꯔꯝ ꯑꯗꯣ ꯂꯣꯏꯔꯛꯄ ꯃꯇꯝꯅꯤ꯫ ꯖꯒꯣꯏ ꯏꯁꯩ ꯃꯇꯝ ꯌꯧꯔꯛꯄ ꯑꯗꯨꯋꯥꯏꯗꯅꯤ꯫ ꯑꯃꯥꯏꯕꯤ ꯁꯪꯂꯦꯟ ꯑꯗꯨꯗ ꯆꯥꯛ ꯊꯣꯡꯕꯒꯤ ꯄꯥꯂꯤ ꯇꯥꯕ ꯅꯨꯃꯤꯠꯅꯤ꯫ ꯑꯃꯥꯏꯕꯤ ꯑꯉꯧꯕꯤ ꯑꯗꯣ ꯆꯥꯛ ꯊꯣꯡꯂꯤ꯫ ꯃꯇꯝ ꯑꯗꯨꯗ ꯂꯥꯏ ꯁꯤꯂꯨꯡꯕ ꯆꯥꯎꯕ ꯑꯗꯣ ꯆꯪꯂꯛꯏ꯫ ꯆꯥꯎꯕꯅ ꯍꯥꯏꯔꯛꯏ, "ꯑꯣ, ꯀꯔꯤ ꯃꯊꯦꯜ ꯂꯥꯡꯉꯒꯦ ꯉꯁꯤꯁꯤꯕꯣ?" ꯑꯉꯧꯕꯤꯅ ꯍꯥꯏꯔꯛꯏ, "ꯁꯦꯂꯨꯡꯕ, ꯉꯁꯤꯗꯤ ꯆꯝꯐꯨꯠ ꯏꯔꯣꯟꯕ ꯑꯃꯁꯨ ꯇꯧꯔꯤ꯫" ꯆꯥꯎꯕꯅ ꯑꯃꯨꯛ ꯍꯥꯏꯔꯛꯏ, "ꯃꯍꯥꯎꯗꯨꯝ ꯇꯪꯅꯤꯡꯉꯤꯗ꯫" ꯑꯉꯧꯕꯤꯅ, "ꯏꯆꯝ ꯆꯝꯕ ꯏꯟꯁꯥꯡ ꯉꯥꯛꯇꯅꯤ ꯑꯩꯈꯣꯏꯅ ꯆꯥꯕꯗꯤ꯫" ꯀꯌꯥ ꯉꯥꯅꯝ ꯊꯨꯝꯅꯝꯕ ꯊꯣꯡꯕꯁꯨ ꯅꯠꯆꯗꯦ꯫ ꯍꯥꯕꯗ ꯀꯌꯥ ꯅꯥꯇꯩ ꯆꯥꯒꯗꯕ ꯃꯥꯟꯗꯦ꯫" ꯆꯥꯎꯕꯅ ꯑꯃꯨꯛ ꯍꯥꯏꯔꯛꯏ, "ꯅꯇꯧ ꯌꯦꯡꯅꯤꯡꯗꯨꯅ ꯂꯛꯅꯕꯅꯤꯗ, ꯆꯥꯗ꯭ꯔꯕꯁꯨ ꯌꯥꯏꯗ, ꯅꯪꯅꯕꯨ ꯄꯤꯖꯅꯤꯡꯗ꯭ꯔꯕꯗꯤ꯫" ꯑꯉꯧꯕꯤꯅ ꯑꯃꯨꯛ ꯍꯥꯏꯔꯛꯏ, "ꯑꯦ, ꯑꯗꯨꯒꯤ ꯅꯠꯇꯤꯌꯦ ꯁꯦꯂꯨꯡꯕ, ꯅꯣꯡꯃ ꯐꯖꯅ ꯉꯥ ꯆꯔꯥ ꯑꯃ ꯊꯣꯡꯂꯒ ꯄꯨꯟꯅ ꯆꯥꯃꯤꯟꯅꯔꯁꯤ꯫" ꯆꯥꯎꯕꯅ ꯑꯃꯨꯛ ꯍꯥꯏꯔꯛꯏ, "ꯍꯣꯏ, ꯍꯣꯏ, ꯆꯥꯕ ꯇꯥꯔꯦꯗꯅ, ꯉꯥ ꯊꯣꯡꯕ ꯄꯤꯖꯅꯤꯡꯂꯕꯗꯤ꯫ ꯑꯗꯣ ꯑꯩꯅ ꯅꯪꯒꯤ ꯅꯐꯝꯗ ꯋꯥ ꯑꯔꯨꯕ ꯑꯃ ꯍꯥꯏꯗꯨ ꯂꯩꯀꯣ꯫ ꯑꯗꯨꯒꯤꯅꯤ ꯅꯨꯃꯤꯗꯥꯡ ꯑꯁꯤꯗ ꯅꯅꯥꯛ ꯇꯝꯅ ꯂꯥꯛꯂꯤꯕ ꯑꯁꯤ꯫" ꯑꯉꯧꯕꯤꯅ, "ꯑꯦ, ꯀꯔꯤ ꯀꯔꯝꯕ ꯑꯔꯨꯕ ꯋꯥꯐꯝ ꯂꯩꯔꯒꯦ ꯍꯥꯏꯁꯦ?" ꯆꯥꯎꯕꯅ, "ꯑꯩ ꯅꯪꯕꯨ ꯅꯨꯡꯁꯤꯀꯣ, ꯅꯪꯕꯨ ꯄꯥꯝꯃꯤ꯫" ꯑꯉꯧꯕꯤ ꯑꯗꯣ ꯃꯥꯏꯊꯣꯡ ꯂꯥꯛꯁꯤꯜꯂꯤ, ꯅꯨꯡꯁꯨꯛ ꯅꯨꯡꯖꯥꯅꯗꯨꯅ ꯃꯇꯧ ꯎꯠꯂꯛꯏ꯫ ꯑꯗꯨꯒ ꯑꯁꯨꯝꯅ ꯍꯥꯏꯔꯛꯏ, "ꯑꯦ, ꯀꯩꯅꯣ ꯍꯥꯏꯁꯤꯕꯣ, ꯁꯦꯂꯨꯡꯕ? ꯑꯩꯗꯤ ꯅꯨꯄꯥꯅꯤ꯫ ꯑꯃꯥꯏꯕꯤ ꯑꯣꯏꯖꯔꯕꯁꯨ ꯅꯨꯄꯥꯒ ꯅꯨꯄꯥꯒꯕꯨ ꯃꯇꯧ ꯀꯔꯝꯅ ꯑꯣꯏꯊꯣꯛꯂꯣꯏꯗꯕꯅꯤꯗ꯫ ꯃꯪꯒꯨꯝ ꯊꯣꯛꯀꯅꯤ꯫ ꯑꯇꯥꯕꯁꯤꯡꯅ ꯇꯥꯈ꯭ꯔꯒ ꯑꯩꯕꯨ ꯐꯖꯅ ꯆꯨꯝꯅ ꯉꯥꯡꯅꯕꯤꯔꯣꯏ꯫ ꯁꯦꯂꯨꯡꯕ, ꯑꯩ ꯂꯥꯏ ꯍꯔꯥꯎꯕꯁꯤ ꯌꯥꯎꯒꯦ ꯂꯥꯛꯄꯅꯤ꯫ ꯏꯔꯥꯡ ꯀꯩꯊꯦꯜ ꯀꯥꯕ, ꯏꯁꯥꯅ ꯏꯁꯥꯕꯨ ꯍꯥꯗꯨꯅ ꯌꯣꯟꯕ ꯂꯥꯛꯄ ꯅꯠꯇꯦ꯫ ꯑꯩꯁꯨ ꯅꯨꯄꯥꯅꯤ꯫ ꯁꯦꯂꯨꯡꯕ, ꯌꯥꯔꯦ꯫ ꯃꯄꯥꯜꯗ ꯂꯦꯡꯊꯣꯛꯄꯤꯈ꯭ꯔꯣ꯫ ꯊꯣꯡꯁꯤ ꯂꯥꯎꯅ ꯍꯥꯡꯗꯨꯅ ꯂꯩꯔꯦ꯫" ꯑꯉꯧꯕꯤꯒꯤ ꯋꯥꯗꯨ ꯇꯥꯕꯗ ꯏꯀꯥꯏ ꯈꯥꯡ ꯀꯪꯀꯣꯠ ꯃꯄꯥꯜꯂꯣꯝꯗ ꯋꯥ ꯃꯈꯥ ꯇꯥꯕ ꯉꯝꯗ ꯊꯣꯛꯈ꯭ꯔꯤ꯫ ꯑꯗꯨꯕꯨ ꯂꯧꯍꯩꯕ ꯂꯥꯏ ꯁꯤꯂꯨꯡꯕ ꯆꯥꯎꯕꯅꯤ ꯈꯜꯂꯤ꯫ "ꯂꯥꯏꯔꯣꯏ ꯑꯁꯤꯗ ꯉꯥꯏꯈꯤꯒꯦ꯫ ꯅꯤꯄꯥ ꯑꯣꯏꯖꯔꯕꯁꯨ ꯅꯪꯕꯨ ꯈꯨꯗꯥꯡ ꯄꯥꯏꯗꯨꯅ ꯆꯤꯡꯒꯦ꯫ ꯅꯣꯡꯃꯇ ꯑꯣꯏꯔꯕꯁꯨ ꯅꯪꯕꯨ ꯂꯧꯒꯅꯤ꯫ ꯅꯪꯕꯨ ꯁꯣꯏꯗꯅ ꯂꯩꯃꯤꯟꯅꯒꯅꯤ꯫ ꯑꯃꯥꯏꯕꯤ ꯑꯉꯧꯕꯤ ꯅꯪꯗꯤ ꯀꯨꯝꯕꯤꯔꯩ ꯂꯩꯔꯥꯡꯒ ꯄꯥꯡꯀꯛꯅꯤ꯫ ꯇꯥꯡꯅ ꯆꯍꯤ ꯑꯃꯒꯤ ꯃꯅꯨꯡꯗ ꯂꯩꯁꯥ ꯇꯝꯕ, ꯍꯦꯛꯄ ꯆꯤꯟꯕ ꯀꯤꯅꯕ ꯁꯤꯡꯉꯦ ꯂꯩꯔꯥꯡꯅꯤ꯫" ꯑꯃꯥꯏꯕꯤ ꯑꯉꯧꯕꯤ ꯋꯥꯈꯜ ꯅꯨꯡꯉꯥꯏꯇ ꯂꯩꯔꯥꯡ ꯃꯄꯥꯜ ꯑꯗꯨꯗ ꯅꯨꯡꯁꯨꯛ ꯅꯨꯡꯖꯥꯅꯗꯨꯅ ꯂꯩ꯫ ꯃꯇꯝ ꯑꯗꯨꯗ ꯆꯥꯎꯔꯦꯟ ꯑꯗꯣ ꯆꯪꯂꯛꯏ꯫ ꯆꯥꯎꯔꯦꯟꯅ ꯍꯪꯂꯛꯏ, "ꯀꯩꯗꯧꯔꯒꯦ ꯑꯉꯧꯕꯤ? ꯎꯪꯗꯨꯅ ꯐꯝꯗꯨꯅ ꯂꯩꯔꯕꯗꯤ?" ꯑꯉꯧꯕꯤꯅ ꯍꯥꯏꯔꯛꯏ, "ꯀꯩꯁꯨ ꯇꯧꯗꯦꯗ, ꯑꯣꯖꯥ ꯄꯦꯅꯥ꯫ ꯇꯥꯏꯕꯪꯄꯥꯟ ꯑꯁꯤꯗ ꯄꯤ ꯄꯥ ꯍꯥꯏꯅ ꯈꯥꯏꯗꯨꯅ ꯊꯝꯕꯤꯔꯝꯕ ꯑꯁꯤ ꯇꯥꯏꯕꯪ ꯁꯦꯝꯕ ꯃꯄꯨꯅ ꯊꯝꯕꯤꯔꯝꯂꯕꯁꯨ, ꯑꯣꯏꯊꯣꯛꯂꯣꯏꯗꯕ ꯃꯤꯑꯣꯏꯕꯒꯤ ꯃꯔꯤ ꯀꯌꯥ ꯑꯃꯁꯨ ꯁꯥꯒꯠꯇꯨꯅ ꯊꯝꯕꯤꯔꯝꯂꯤ꯫ ꯅꯨꯄꯥ ꯅꯨꯄꯤ ꯑꯅꯤꯒꯤ ꯋꯥ ꯉꯥꯛꯁꯨ ꯅꯠꯇꯅ ꯃꯁꯤꯕꯨ ꯀꯝꯗꯧꯔꯤꯕꯅꯣ? ꯑꯣꯖꯥ ꯄꯦꯅꯥ, ꯈꯪꯂꯕꯗꯤ ꯑꯩꯉꯣꯟꯗ ꯍꯥꯏꯕꯤꯌꯨ꯫ ꯅꯨꯄꯤꯅ ꯅꯨꯄꯥꯗꯧꯅ ꯇꯧꯕ, ꯅꯤꯄꯥꯅ ꯑꯃꯨꯛ ꯅꯨꯄꯤꯗꯧꯅ ꯑꯃꯨꯛ ꯑꯃꯨꯛꯁꯨ ꯇꯥꯏꯑꯣꯟꯅꯔꯤꯕ ꯑꯁꯤ, ꯁꯤꯕꯨ ꯀꯔꯤ ꯃꯔꯝꯒꯤꯅꯣ? ꯆꯥꯎꯔꯦꯟꯅ ꯍꯥꯏꯔꯛꯏ, "ꯀꯩꯗꯧꯕ ꯌꯥꯎꯔꯒꯦ, ꯑꯉꯧꯕꯤ? ꯉꯁꯤꯗꯤ ꯑꯔꯨ ꯑꯔꯨꯕ ꯋꯥꯐꯝ ꯀꯌꯥ ꯑꯃ ꯅꯪꯒꯤ ꯑꯣꯖꯥꯒꯤ ꯃꯐꯝꯗ ꯍꯪꯂꯤꯕꯁꯤꯕꯣ? ꯌꯥꯝꯅ ꯈꯟꯖꯤꯜꯂꯨꯅꯨꯗ, ꯂꯥꯏꯅ ꯁꯦꯝꯃꯛꯄ ꯁꯥꯔꯛꯄ ꯉꯥꯛꯇꯅꯤ꯫ ꯈꯟꯗꯣꯛꯎ꯫ ꯍꯦꯛ ꯍꯦꯛ ꯇꯥꯏꯕꯪꯄꯥꯟ ꯑꯁꯤꯗ ꯃꯁꯦꯟ ꯃꯔꯥꯡ ꯑꯣꯏꯅ ꯎꯕ ꯃꯥꯜꯂꯤꯕ ꯑꯁꯤ ꯃꯄꯨ ꯃꯥꯒꯤ ꯈꯨꯠꯁꯦꯝꯅꯤ꯫" ꯆꯥꯎꯔꯦꯟꯒꯤ ꯋꯥꯍꯩꯁꯤꯡ ꯑꯗꯨꯅ ꯑꯉꯧꯕꯤꯒꯤ ꯋꯥꯈꯜꯗꯤ ꯊꯦꯝꯖꯤꯟꯕꯤꯔꯤ꯫ ꯅꯨꯃꯤꯠ ꯑꯗꯨꯃ ꯍꯧꯈ꯭ꯔꯤ꯫ ꯂꯥꯏ ꯍꯔꯥꯎꯕꯗꯣ ꯇꯞꯅ ꯇꯞꯅ ꯅꯣꯡꯃ ꯅꯣꯡꯃ ꯍꯧꯈꯤꯕꯅ ꯂꯥꯏꯔꯣꯏ ꯅꯨꯃꯤꯠ ꯑꯣꯏꯔꯛꯂꯤ꯫ ꯂꯥꯏꯔꯣꯏ ꯅꯨꯃꯤꯠ ꯑꯗꯨꯗꯤ ꯑꯉꯧꯕꯤꯅ ꯂꯧ ꯇꯥꯒꯗꯧꯔꯤꯕꯅꯤ꯫ ꯂꯥꯏ ꯅꯨꯔꯥꯕꯤ ꯇꯥꯡꯈꯨꯜ ꯁꯥꯔꯝ ꯅꯤꯉꯣꯜ ꯁꯥꯒꯗꯧꯔꯤ꯫ ꯇꯞ ꯇꯥꯏꯅ ꯃꯀꯦ ꯁꯦꯝꯂꯤꯉꯩꯗꯅꯤ ꯑꯃꯥꯏꯕꯤ ꯊꯔꯣꯅ ꯑꯃꯥꯏꯕꯤ ꯇꯝꯄꯥꯛꯄꯨ ꯌꯦꯡꯗꯨꯅ ꯑꯁꯨꯝꯅ ꯍꯥꯏꯔꯛꯏ, "ꯀꯩꯅꯣ, ꯏꯃꯥꯅ ꯑꯃꯥꯏꯕꯤ ꯁꯪꯂꯥꯛꯄꯤ ꯑꯣꯏꯔꯒ ꯅꯤꯄꯥ ꯑꯃꯥꯏꯕꯤꯁꯤꯕꯨ ꯂꯧ ꯇꯥꯒꯗꯧꯔꯤꯕꯁꯤꯕꯨ? ꯈꯨꯜ ꯂꯩꯀꯥꯏ ꯑꯁꯤꯕꯨ ꯑꯋꯥꯐꯝꯗ ꯇꯥꯅꯕ ꯏꯃꯥꯅ ꯁꯤꯟꯕꯤꯔꯤꯕꯁꯤꯕꯨ ꯀꯔꯤꯅꯣ? ꯐꯔꯕꯁꯨ ꯐꯠꯇ꯭ꯔꯕꯁꯨ ꯃꯍꯥꯛꯅ ꯇꯥꯡꯈꯨꯜ ꯅꯨꯔꯥꯕꯤ ꯁꯥꯔꯕꯗꯤ ꯂꯩꯀꯥꯏ ꯈꯨꯟ ꯑꯁꯤ ꯀꯨꯝ ꯀꯥꯡꯂꯅꯤ꯫ ꯃꯃꯤꯠ ꯑꯁꯤꯗ ꯃꯆꯥ ꯃꯁꯨ ꯑꯃꯠꯇ ꯄꯣꯛꯂꯔꯣꯏ, ꯆꯧꯗꯥ ꯅꯧꯗꯥ ꯁꯜꯂꯔꯣꯏꯌꯦ꯫" ꯋꯥꯔꯤ ꯑꯁꯤꯒꯤ 33ꯁꯨꯕ ꯁꯔꯨꯛ ꯑꯗꯣ ꯃꯇꯥꯡ ꯑꯁꯤꯗ ꯂꯣꯏꯖꯔꯦ꯫ ꯋꯥꯔꯤ ꯑꯁꯤ ꯄꯥꯊꯣꯛꯆꯕ ꯃꯇꯝꯗ ꯁꯣꯏꯈꯤ ꯂꯥꯟꯈꯤꯕ ꯌꯥꯎꯔꯕꯁꯨ ꯃꯌꯥꯝꯅ ꯉꯥꯛꯄꯤꯌꯨ꯫ ꯋꯥꯔꯤ ꯑꯁꯤꯒꯤ ꯃꯈꯥ ꯀꯔꯤ ꯀꯔꯝ ꯇꯧꯔꯛꯄ ꯍꯥꯏꯕꯗꯨ ꯃꯌꯥꯝ ꯄꯨꯟꯅ ꯃꯊꯪꯒꯤ ꯅꯨꯃꯤꯠꯇ ꯉꯥꯏꯃꯤꯟꯅꯔꯁꯤ꯫